ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯑꯥꯎꯇꯔꯒꯤꯗ ꯃꯤꯔꯦꯞ 11ꯅ ꯂꯝꯕꯥ ꯇꯧꯅꯔꯒꯅꯤ꯫ ꯏꯟꯅꯔꯒꯤ ꯃꯤꯔꯦꯞ ꯅꯤꯄꯥꯟꯅ ꯅꯣꯃꯤꯅꯦꯁꯟ ꯐꯥꯏꯜ ꯇꯧꯈ꯭ꯔꯦ꯫ ꯅꯥꯒꯥꯂꯦꯟꯒꯤ ꯆꯤꯐ ꯃꯤꯅꯤꯁꯇꯔ ꯁꯦꯅꯥꯄꯇꯤꯗ ꯂꯥꯛꯇꯨꯅ NPFꯀꯤ ꯀꯦꯝꯄꯦꯟ ꯍꯧꯈ꯭ꯔꯦ ꯑꯃꯗꯤ ꯇꯣꯉꯥꯟ ꯇꯣꯉꯥꯟꯕ ꯊꯧꯗꯣꯛꯇ ꯃꯤꯑꯣꯏ ꯑꯍꯨꯝ ꯁꯤꯔꯦ꯫ ꯄꯥꯎ ꯁꯟꯗꯣꯛꯅ ꯄꯤꯖꯔꯤ꯫ ꯂꯥꯛꯂꯤꯕ ꯑꯦꯄ꯭ꯔꯤꯜ 9ꯗ ꯑꯍꯥꯟꯕ ꯇꯥꯡꯀꯛꯀꯤ ꯑꯣꯏꯅ ꯄꯥꯡꯊꯣꯛꯀꯗꯧꯔꯤꯕ 16ꯁꯨꯕ ꯂꯣꯛ ꯁꯚꯥ ꯃꯤꯈꯜꯒꯤ ꯅꯝꯕꯔ 2 ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ ꯃꯤꯈꯜꯗ ꯃꯤꯔꯦꯞ 10ꯅ ꯂꯝꯕꯥ ꯇꯧꯅꯔꯒꯅꯤ꯫ ꯉꯁꯤ ꯃꯤꯔꯦꯞ ꯆꯦ ꯂꯧꯊꯣꯛꯄꯒꯤ ꯅꯨꯃꯤꯠꯇ ꯀꯦꯟꯗꯤꯗꯦꯠ ꯑꯃꯠꯇꯅ ꯃꯤꯔꯦꯞ ꯆꯦ ꯂꯧꯊꯣꯛꯅꯈꯤꯗ꯭ꯔꯦ꯫ ꯃꯤꯈꯜ ꯑꯁꯤꯗ ꯂꯝꯕꯥ ꯇꯧꯅꯒꯗꯕꯁꯤꯡ ꯑꯗꯨꯗꯤ ꯏꯟꯗꯤꯌꯟ ꯅꯦꯁꯅꯦꯜ ꯀꯣꯡꯒ꯭ꯔꯦꯁꯀꯤ ꯊꯥꯡꯁꯣ ꯕꯥꯏꯇꯦ, BJPꯒꯤ ꯄ꯭ꯔꯣꯐꯦꯁꯔ ꯒꯥꯡꯃꯨꯃꯩ ꯀꯥꯃꯩ, ꯇ꯭ꯔꯤꯅꯃꯨꯜꯒꯤ ꯀꯤꯝ ꯒꯥꯡꯇꯦ, ꯖꯅꯇꯥ ꯗꯜ ꯌꯨꯅꯥꯏꯇꯦꯗꯀꯤ ꯂꯦꯟ ꯒꯥꯡꯇꯦ, NPFꯀꯤ ꯁꯣꯁꯣ ꯂꯣꯔꯍꯣ, NCPꯒꯤ ꯆꯨꯡꯈꯣꯀꯥꯏ ꯗꯣꯉꯦꯜ, ꯏꯟꯗꯤꯄꯦꯟꯗꯦꯟꯠ ꯃꯅꯤ ꯆꯔꯅꯥꯃꯩ, CPI(ML)ꯒꯤ ꯂꯝꯂꯥꯜꯃꯣꯏ ꯒꯥꯡꯇꯦ, ꯏꯟꯗꯤꯄꯦꯟꯗꯦꯟꯠ ꯃꯤꯔꯦꯞ ꯑꯃꯔꯁꯟ ꯁꯟꯈꯤꯜ, ꯑꯥꯝ ꯑꯥꯗꯃꯤ ꯄꯥꯔꯇꯤꯒꯤ ꯈꯝꯆꯤꯟꯄꯥꯎ ꯖꯧꯅꯤ꯫ ꯀꯦꯟꯗꯤꯗꯦꯠꯁꯤꯡꯒꯤ ꯁꯤꯝꯕꯣꯜꯁꯤꯡꯁꯨ ECIꯒꯤ ꯁ꯭ꯇꯦꯟꯗꯤꯡ ꯏꯟꯁꯇ꯭ꯔꯛꯁꯟ ꯃꯇꯨꯡ ꯏꯟꯅ ꯔꯤꯇꯔꯅꯤꯡ ꯑꯣꯐꯤꯁꯥꯔ ꯑꯣꯏꯔꯤꯕ DC Thoubal T ꯔꯟꯖꯤꯠꯅ ꯈꯨꯗꯛꯇ ꯄꯤꯈ꯭ꯔꯦ꯫ ꯃꯤꯈꯜ ꯑꯁꯤꯒꯤꯗꯃꯛ ꯔꯤꯇꯔꯅꯤꯡ ꯑꯣꯐꯤꯁꯥꯔꯅ ꯆꯦꯌꯔ ꯂꯧꯗꯨꯅ ꯑꯥꯎꯇꯔꯒꯤ ꯃꯅꯨꯡ ꯆꯜꯂꯤꯕ ꯑꯦꯁꯤꯁꯇꯦꯟꯠ RO ꯇꯔꯨꯛ ꯌꯥꯎꯕ ꯃꯤꯐꯝ ꯑꯃꯁꯨ ꯄꯥꯡꯊꯣꯛꯇꯨꯅ ꯈꯟꯅꯈ꯭ꯔꯦ꯫ ꯑꯃꯔꯣꯝꯗ ꯏꯟꯅꯔꯒꯤ ꯑꯣꯏꯅ ꯉꯁꯤ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠꯇ ꯑꯥꯝ ꯑꯥꯗꯃꯤ ꯄꯥꯔꯇꯤꯒꯤ ꯃꯤꯔꯦꯞ ꯗꯣꯛꯇꯔ KH ꯏꯕꯣꯝꯆꯥꯒꯤ ꯃꯤꯔꯦꯞ ꯆꯦ ꯄꯤꯁꯤꯟꯈ꯭ꯔꯦ꯫ ꯂꯣꯏꯅꯅ ꯄꯨꯟꯅ ꯃꯤꯔꯦꯞ ꯅꯤꯄꯥꯜꯅ ꯃꯤꯈꯜ ꯑꯁꯤꯒꯤꯗꯃꯛ ꯃꯤꯔꯦꯞ ꯆꯦ ꯄꯤꯁꯤꯟꯈ꯭ꯔꯦ꯫ ꯃꯤꯔꯦꯞꯁꯤꯡ ꯑꯗꯨꯗꯤ INCꯒꯤ ꯗꯣꯛꯇꯔ T ꯃꯩꯅꯥ, BJPꯒꯤ ꯗꯣꯛꯇꯔ RK Ranjan, CPIꯒꯤ doctor M ꯅꯔꯥ, ꯏꯟꯗꯤꯄꯦꯟꯗꯦꯟꯠ ꯃꯤꯔꯦꯞ O Indira, Manipur peoples democratic ꯐ꯭ꯔꯟꯠꯀꯤ doctor G ꯇꯣꯟꯁꯅꯥ ꯁꯔꯃ, ꯇ꯭ꯔꯤꯅꯃꯨꯜꯒꯤ ꯁꯔꯥꯡꯊꯦꯝ ꯃꯅꯥꯎꯕꯤ ꯑꯃꯁꯨꯡ ꯑꯥꯝ ꯑꯥꯗꯃꯤ ꯄꯥꯔꯇꯤꯒꯤ ꯗꯣꯛꯇꯔ KH ꯏꯕꯣꯝꯆꯥꯅꯤ꯫ ꯃꯤꯈꯜ ꯑꯁꯤꯒꯤ ꯔꯤꯇꯔꯅꯤꯡ ꯑꯣꯐꯤꯁꯥꯔ ꯑꯣꯏꯔꯤꯕ DC Imphal west K ꯔꯥꯙꯥꯀꯨꯃꯥꯔꯅ ꯍꯌꯦꯡ ꯁ꯭ꯀ꯭ꯔꯨꯇꯤꯅꯤ ꯄꯥꯡꯊꯣꯛꯀꯅꯤ꯫ ꯃꯤꯔꯦꯞ ꯆꯦ ꯂꯧꯊꯣꯛꯄꯒꯤ ꯑꯔꯣꯏꯕ ꯃꯇꯝ ꯊꯥ ꯑꯁꯤꯒꯤ 29 ꯐꯥꯎꯕ ꯑꯣꯏꯒꯅꯤ ꯍꯥꯏꯈꯤ꯫ Details are as follows. Dr. G Tonsna Sharma of MDPF, Dr. Thokchom Maina Singh of INC, RK Ranjan Singh of BJP, M Nara Singh of CPI, Indira Oinam of Independent, Oinam Jotin Singh, he is candidate of Jai Mahabharat Party, Then on 7th, we have Sarangthem Manaobi of All India Trinamool Congress. And lastly, we have Dr. Kh. Ibomcha Singh of Aam Aadmi Party. So we can expect only eight have filed their nomination papers till today, and that is the last date of filing of nominations. And this will be, scrutiny is being done at 11 a.m. tomorrow, that is 27th of March, in this place, in the DC's office. This has already been announced, given and notified to the political parties and the candidates. ꯃꯊꯪ ꯊꯥꯒꯤ ꯇꯥꯡ 9ꯗ ꯄꯥꯡꯊꯣꯛꯀꯗꯧꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯑꯣꯏꯅ ꯅꯥꯒꯥ ꯄꯤꯄꯜꯁ ꯐ꯭ꯔꯟꯠꯀꯤ ꯃꯤꯔꯦꯞ ꯑꯣꯏꯔꯤꯕ ꯁꯣꯁꯣ ꯂꯣꯔꯍꯣꯒꯤ ꯏꯂꯦꯛꯁꯟ ꯀꯦꯝꯄꯦꯟ ꯉꯁꯤ ꯅꯥꯒꯥꯂꯦꯟꯒꯤ ꯆꯤꯐ ꯃꯤꯅꯤꯁꯇꯔ ꯅꯦꯐꯤꯌꯨ ꯔꯤꯑꯣꯅ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯂꯩꯕ ꯃꯤꯅꯤ ꯁ꯭ꯇꯦꯗꯤꯌꯝꯗ ꯍꯧꯗꯣꯛꯈ꯭ꯔꯦ꯫ ꯃꯤꯈꯜ ꯑꯁꯤꯒꯤꯗꯃꯛ ꯄꯥꯔꯇꯤꯒꯤ ꯃꯦꯅꯤꯐꯦꯁꯇꯣ ꯔꯤꯂꯤꯖ ꯇꯧꯈ꯭ꯔꯦ꯫ ꯊꯧꯔꯝ ꯑꯁꯤꯗ ꯅꯥꯒꯥ ꯄꯤꯄꯜꯁ ꯐ꯭ꯔꯟꯠꯀꯤ ꯄ꯭ꯔꯦꯁꯤꯗꯦꯟꯠ ꯁꯨꯔꯍꯣꯖꯥꯇꯤꯛ ꯂꯤꯖꯦꯠꯁꯥ, ꯏꯂꯦꯛꯁꯟ ꯀꯦꯝꯄꯦꯟ ꯀꯃꯤꯇꯤꯒꯤ ꯀꯟꯚꯦꯅꯔ MLA Victor ꯅꯨꯡꯂꯨꯟ, MLA ꯗꯤꯈꯣ ꯌꯥꯎꯅ ꯄꯥꯔꯇꯤꯒꯤ ꯃꯤꯑꯣꯏ ꯀꯌꯥꯅ ꯁꯔꯨꯛ ꯌꯥꯈꯤ꯫ ꯑꯥꯎꯇꯔꯒꯤ ꯃꯤꯔꯦꯞ ꯑꯣꯏꯔꯤꯕ ꯁꯣꯁꯣ ꯂꯣꯔꯍꯣꯅ ꯆꯤꯡꯒꯤ ꯂꯝꯗꯝꯁꯤꯡ ꯌꯥꯝꯅ ꯁꯣꯠꯊꯅ ꯂꯩꯔꯤ, ꯁ꯭ꯇꯦꯠ ꯑꯁꯤꯗꯒꯤ ꯑꯐꯁꯄꯥ ꯂꯧꯊꯣꯛꯅꯕ, ꯏꯟꯅꯔ ꯂꯥꯏꯟ ꯄꯔꯃꯤꯠ ꯂꯧꯊꯣꯛꯅꯕ ꯑꯃꯁꯨꯡ ꯃꯤꯌꯥꯝꯒꯤ ꯅꯨꯡꯉꯥꯏ ꯌꯥꯏꯐꯅꯕ ꯊꯕꯛ ꯊꯧꯔꯝꯁꯤꯡ ꯄꯥꯏꯈꯠꯅꯕ ꯍꯣꯠꯅꯒꯅꯤ ꯍꯥꯏꯈꯤ꯫ ꯅꯥꯒꯥꯂꯦꯟꯒꯤ ꯆꯤꯐ ꯃꯤꯅꯤꯁꯇꯔ ꯅꯦꯐꯤꯌꯨ ꯔꯤꯑꯣꯅ ꯃꯩꯇꯩ ꯑꯃꯁꯨꯡ ꯅꯥꯒꯥ ꯑꯅꯤ ꯑꯁꯤ ꯅꯨꯡꯁꯤ ꯆꯥꯟꯅꯅ ꯂꯩꯃꯤꯟꯅꯗꯨꯅ ꯂꯥꯛꯂꯤ꯫ ꯆꯤꯐ ꯃꯤꯅꯤꯁꯇꯔ ꯏꯕꯣꯕꯤ ꯊꯕꯛ ꯇꯧꯕꯗ ꯃꯤꯌꯥꯝꯒꯤ ꯈꯟꯗꯅ ꯗꯦꯜꯂꯤꯒꯤ ꯐꯝꯅꯥꯏꯕꯁꯤꯡ ꯌꯥꯅꯕ ꯆꯠꯂꯤꯉꯩꯗ ꯂꯝꯗꯝ ꯑꯁꯤ ꯀꯥꯡꯈꯣꯡ ꯆꯥꯏꯕꯅꯤ ꯍꯥꯏꯈꯤ꯫ ꯏꯂꯦꯛꯁꯟ ꯍꯥꯏꯕꯁꯤ ꯏꯟꯗꯤꯌꯥꯒꯤ ꯗꯦꯃꯣꯀ꯭ꯔꯦꯁꯤꯅ ꯃꯤꯌꯥꯝꯗ ꯄꯤꯕ ꯑꯆꯧꯕ ꯈꯨꯠꯂꯥꯏꯅꯤ, ꯃꯁꯤ ꯃꯐꯝ ꯆꯥꯅ ꯁꯤꯖꯤꯟꯅꯕ ꯆꯪꯏ ꯐꯣꯡꯗꯣꯛꯈꯤ꯫ Ibobi Singh, but he served only his high command at Delhi and failed the people. Who are in touch with the people know their problems and to resolve their problems with them. It is not respecting the people, but it is respecting the high command. This is India. Everybody has freedom to go anywhere as inscribed in the Constitution. ꯁꯒꯣꯜꯕꯟ ꯇꯦꯔꯥ ꯂꯧꯀ꯭ꯔꯥꯛꯄꯝ ꯂꯩꯀꯥꯏꯗꯒꯤ ꯉꯥꯡꯕꯝ ꯀꯨꯟꯗꯣꯖꯥꯎ ꯀꯧꯕ ꯆꯍꯤ 33ꯔꯣꯝ ꯁꯨꯔꯕ ꯃꯤꯑꯣꯏ ꯑꯃ ꯉꯁꯤ ꯑꯌꯨꯛ ꯁꯒꯣꯜꯕꯟ ꯁꯌꯥꯡ ꯄꯨꯈ꯭ꯔꯤ ꯃꯌꯥꯗ ꯁꯤꯗꯨꯅ ꯂꯩꯔꯝꯂꯦ꯫ ꯃꯇꯧ ꯀꯔꯝꯅ ꯃꯍꯥꯛ ꯃꯐꯝ ꯑꯗꯨꯗ ꯁꯤꯔꯝꯂꯤꯕꯅꯣ ꯍꯥꯏꯕ ꯆꯞ ꯆꯥꯕ ꯈꯪꯕ ꯉꯝꯗ꯭ꯔꯤ꯫ ꯂꯩꯈꯤꯗ꯭ꯔꯕꯒꯤ ꯑꯄꯣꯛꯄ ꯃꯄꯥ ꯉꯥꯡꯕꯝ ꯙꯤꯔꯦꯟꯅ ꯐꯣꯡꯗꯣꯔꯛꯄꯗ, ꯃꯍꯥꯛꯀꯤ ꯃꯆꯥꯅꯨꯄꯥ ꯑꯁꯤ ꯆꯦꯛ ꯁꯨꯕꯒꯤ ꯊꯕꯛ ꯇꯧꯕꯅꯤ꯫ ꯅꯨꯃꯤꯠ ꯍꯨꯝꯅꯤꯔꯣꯝꯒꯤ ꯃꯃꯥꯡꯗꯒꯤ ꯃꯌꯨꯝꯗꯒꯤ ꯊꯣꯛꯈꯤꯕꯗꯒꯤ ꯊꯤꯕ ꯈꯪꯗꯅ ꯂꯥꯛꯈꯤꯕꯅꯤ ꯍꯥꯏꯈꯤ꯫ ꯋꯥꯔꯤ ꯁꯥꯟꯅꯁꯤ ꯍꯥꯏꯅ ꯄꯨꯈ꯭ꯔꯒ ꯍꯨꯔꯥꯜꯂꯦ ꯍꯥꯏꯕ ꯋꯥꯐꯝꯗ ꯐꯨꯕꯗ ꯃꯤꯑꯣꯏ ꯑꯃ ꯁꯤꯔꯦ꯫ ꯃꯤꯌꯥꯝꯒꯤ ꯏꯍꯧ ꯍꯧꯔꯛꯇꯨꯅ ꯃꯤꯍꯥꯠ ꯑꯁꯤꯗ ꯆꯦꯟꯅꯕ ꯃꯤꯑꯣꯏ ꯑꯍꯨꯝꯒꯤ ꯌꯨꯝ ꯊꯨꯒꯥꯏꯈ꯭ꯔꯦ꯫ ꯃꯔꯥꯜ ꯂꯩꯕꯁꯤꯡ ꯄꯨꯊꯣꯛꯇ꯭ꯔꯤꯕ ꯐꯥꯎꯕ ꯑꯁꯤꯕ ꯍꯛꯆꯥꯡ ꯂꯧꯈꯤꯔꯣꯏ ꯍꯥꯏꯔꯦ꯫ ꯊꯧꯗꯣꯛ ꯑꯁꯤ ꯉꯁꯤ ꯑꯌꯨꯛ ꯄꯨꯡ 7:30ꯔꯣꯝ ꯇꯥꯕꯗ ꯁꯒꯣꯜꯃꯥꯡ ꯄꯨꯂꯤꯁ ꯁ꯭ꯇꯦꯁꯟꯒꯤ ꯃꯃꯥꯡꯗ ꯂꯩꯕ ꯅꯥꯇꯨꯝ ꯆꯤꯡꯗ ꯂꯩꯕ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟꯒꯤ ꯁꯪꯂꯦꯟꯗ ꯊꯣꯛꯈꯤꯕꯅꯤ꯫ ꯂꯩꯈꯤꯗ꯭ꯔꯕ ꯃꯤꯑꯣꯏ ꯑꯗꯨꯗꯤ ꯍꯨꯏꯔꯦꯝ ꯅꯕ, ꯆꯍꯤ 44, ꯑꯄꯣꯛꯄ ꯖꯤꯂꯥ ꯅꯣꯡꯖꯨꯝ ꯃꯌꯥꯏ ꯂꯩꯀꯥꯏꯗꯒꯤꯅꯤ꯫ ꯃꯍꯥꯛꯄꯨ UFOꯒꯤ ꯃꯤꯑꯣꯏ ꯈꯔ ꯂꯥꯛꯂꯒ ꯁꯪꯂꯦꯟ ꯐꯥꯎꯕ ꯆꯠꯂꯨꯁꯤ ꯍꯥꯏꯅ ꯄꯨꯈ꯭ꯔꯒ ꯍꯨꯔꯥꯜꯂꯤ ꯍꯥꯏꯗꯨꯅ ꯐꯨꯕꯗ ꯁꯤꯈꯤꯕꯅꯤ꯫ ꯃꯍꯥꯛ ꯂꯩꯈꯤꯗ꯭ꯔꯦ ꯍꯥꯏꯕ ꯄꯥꯎ ꯇꯥꯕꯗꯒꯤ ꯅꯣꯡꯖꯨꯝꯒꯤ ꯃꯤꯌꯥꯝ ꯍꯧꯔꯛꯇꯨꯅ ꯅꯕ ꯀꯧꯊꯣꯛꯄꯗ ꯌꯥꯎꯈꯤꯕ ꯍꯩꯀ꯭ꯔꯛ ꯃꯄꯥꯜ ꯃꯈꯥ ꯂꯩꯀꯥꯏꯗꯒꯤ ꯊꯥꯡꯖꯝ ꯕꯤꯁ꯭ꯋꯔꯨꯞ, ꯃꯍꯥꯛꯀꯤ ꯃꯌꯥꯝꯕ TH ꯏꯕꯣꯌꯥꯏꯃ ꯑꯃꯁꯨꯡ ꯂꯩꯀꯥꯏ ꯑꯁꯤꯗꯒꯤ ꯌꯥꯏꯈꯣꯝ ꯖꯤꯇꯦꯟꯒꯤ ꯌꯨꯝ ꯊꯨꯒꯥꯏꯈꯤ꯫ ꯂꯧꯁꯥꯡꯈꯣꯡ ꯃꯌꯥꯏ ꯂꯩꯀꯥꯏꯗꯒꯤ ꯅꯥꯎꯔꯦꯝ ꯁꯣꯚꯥ ꯀꯧꯕ ꯃꯤꯑꯣꯏ ꯑꯃꯗꯤ ꯄꯨꯂꯤꯁꯅ ꯃꯇꯝ ꯆꯥꯅ ꯂꯥꯛꯇꯨꯅ ꯀꯜꯍꯧꯔꯦ꯫ ꯑꯁꯤꯕ ꯍꯛꯆꯥꯡ ꯁꯒꯣꯜꯃꯥꯡ ꯀꯝꯃ꯭ꯌꯨꯅꯤꯇꯤ ꯍꯣꯜꯗ ꯂꯩꯔꯤ꯫ ꯌꯥꯏꯔꯤꯄꯣꯛ ꯄꯨꯂꯤꯁ ꯁ꯭ꯇꯦꯁꯟꯒꯤ ꯃꯅꯨꯡ ꯆꯟꯕ ꯏꯆꯝ ꯈꯨꯅꯧ ꯃꯅꯤꯡ ꯂꯩꯀꯥꯏꯗ ꯅꯨꯄꯤ ꯑꯃꯅ ꯃꯍꯥꯛꯀꯤ ꯃꯄꯨꯔꯣꯏꯕ ꯍꯥꯠꯈ꯭ꯔꯦ ꯍꯥꯏꯔꯤ꯫ ꯂꯩꯈꯤꯗ꯭ꯔꯕ ꯅꯨꯄꯥ ꯑꯁꯤꯒꯤ ꯃꯃꯤꯡ ꯊꯧꯆꯣꯝ ꯕ꯭ꯔꯣꯖꯦꯟ, ꯆꯍꯤ 43꯫ ꯃꯍꯥꯛꯀꯤ ꯃꯆꯥꯅꯨꯄꯤ ꯑꯅꯤ ꯑꯃꯁꯨꯡ ꯃꯆꯥꯅꯨꯄꯥ ꯑꯃ ꯂꯩꯔꯦ꯫ ꯊꯧꯗꯣꯛꯁꯤꯗ ꯆꯦꯟꯅꯔꯤꯕ ꯅꯨꯄꯤ ꯑꯁꯤꯒꯤ ꯃꯃꯤꯡꯅ ꯊꯧꯆꯣꯝ ꯑꯣꯡꯕꯤ ꯈꯦꯇ꯭ꯔꯤꯃꯌꯨꯝ ꯅꯤꯉꯣꯜ ꯏꯅꯥꯎ ꯗꯦꯕꯤ ꯀꯧꯏ꯫ ꯊꯧꯗꯣꯛ ꯊꯣꯛꯐꯝꯗꯒꯤ ꯐꯪꯕ ꯄꯥꯎꯗ ꯉꯁꯤ ꯑꯌꯨꯛ ꯄꯨꯡ 10ꯔꯣꯝ ꯇꯥꯕ ꯃꯇꯝꯗ ꯅꯨꯄꯤ ꯑꯁꯤꯅ ꯃꯍꯥꯛꯀꯤ ꯃꯄꯨꯔꯣꯏꯕꯕꯨ ꯃꯆꯤꯟ ꯇꯨꯝꯕ ꯄꯣꯠꯁꯛ ꯑꯃꯅ ꯈꯧꯔꯤꯗ ꯊꯤꯟꯕꯗꯒꯤ ꯂꯩꯈꯤꯗꯕꯅꯤ꯫ ꯂꯩꯀꯥꯏꯒꯤ ꯃꯤꯑꯣꯏꯁꯤꯡꯅ ꯊꯧꯗꯣꯛ ꯑꯗꯨ ꯅꯨꯃꯤꯠ ꯌꯨꯡꯕ ꯑꯗꯨꯋꯥꯏꯗ ꯅꯨꯄꯤ ꯑꯗꯨꯅ ꯀꯞꯂꯛꯄꯗꯒꯤ ꯈꯪꯅꯔꯛꯈꯤꯕꯅꯤ꯫ ꯂꯩꯀꯥꯏꯒꯤ ꯃꯤ ꯑꯃꯠꯇ ꯆꯪꯂꯛꯄ ꯌꯥꯔꯣꯏ ꯍꯥꯏꯗꯨꯅ ꯃꯍꯥꯛꯅ ꯊꯥꯡ ꯄꯥꯏꯗꯨꯅ ꯂꯥꯎꯈꯤ꯫ ꯂꯩꯀꯥꯏꯒꯤ ꯃꯤꯌꯥꯝꯅ ꯊꯣꯡ ꯐꯛꯀꯥꯏꯔꯒ ꯅꯨꯄꯤ ꯑꯗꯨ ꯐꯨꯈꯤ꯫ ꯃꯅꯥꯎꯅꯨꯄꯤ ꯂꯥꯛꯇꯨꯅ ꯔꯤꯝꯁꯇ ꯄꯨꯈꯠꯇꯨꯅ ꯂꯥꯏꯀꯠꯅꯈꯤ꯫ ꯌꯥꯏꯔꯤꯄꯣꯛ ꯄꯨꯂꯤꯁꯅ ꯑꯁꯤꯕ ꯍꯛꯆꯥꯡ ꯂꯧꯈꯠꯇꯨꯅ ꯖꯦꯅꯤꯝꯁꯀꯤ ꯃꯣꯔꯒꯇ ꯊꯝꯈ꯭ꯔꯦ꯫ ꯀꯦꯁ ꯑꯃ ꯔꯦꯖꯤꯁꯇꯔ ꯇꯧꯈ꯭ꯔꯦ꯫ 16ꯁꯨꯕ ꯂꯣꯛ ꯁꯚꯥ ꯃꯤꯈꯜꯒ ꯃꯔꯤ ꯂꯩꯅꯅ ꯄꯣꯂꯤꯇꯤꯀꯦꯜ ꯄꯥꯔꯇꯤꯁꯤꯡꯒꯤ ꯊꯕꯛ ꯊꯧꯔꯝꯁꯤꯡ ꯀꯟꯈꯠꯅꯔꯛꯂꯤ꯫ ꯃꯤꯌꯥꯝꯗ ꯄꯥꯔꯇꯤꯁꯤꯡꯒꯤ ꯋꯥꯈꯜꯂꯣꯟ ꯌꯧꯍꯟꯗꯨꯅ ꯃꯤꯌꯥꯝꯕꯨ ꯄꯨꯛꯅꯤꯡ ꯆꯤꯡꯁꯤꯟꯅꯕ ꯃꯤꯐꯝ ꯀꯌꯥ ꯄꯥꯡꯊꯣꯛꯅꯔꯤ꯫ ꯕꯤꯖꯦꯄꯤꯒꯤ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯉꯥꯏꯈꯣꯡ ꯑꯃꯁꯨꯡ ꯅꯤꯡꯊꯧꯈꯣꯡꯗ ꯄꯥꯡꯊꯣꯛꯈ꯭ꯔꯦ꯫ ꯉꯥꯏꯈꯣꯡꯗ ꯄꯥꯡꯊꯣꯛꯈꯤꯕ ꯊꯧꯔꯝꯗ ꯁ꯭ꯇꯦꯠ ꯄ꯭ꯔꯁꯤꯗꯦꯟꯠ ꯇꯤ.ꯑꯩꯆ. ꯆꯥꯎꯕ, ꯍꯥꯟꯅꯒꯤ ꯃꯤꯅꯤꯁꯇꯔ ꯑꯩꯆ. ꯀꯪꯖꯥꯝꯕ ꯑꯃꯗꯤ ꯈꯨꯟꯗ꯭ꯔꯥꯛꯄꯝ ꯔꯣꯃꯤꯌꯣꯁꯨ ꯁꯔꯨꯛ ꯌꯥꯈꯤ꯫ ꯇꯤ.ꯑꯩꯆ. ꯆꯥꯎꯕꯅ ꯕꯤꯖꯦꯄꯤꯅ ꯁꯥꯁꯟ ꯄꯥꯏꯔꯕꯗꯤ ꯃꯩ ꯏꯁꯤꯡꯒꯤ ꯐꯤꯕꯝ ꯐꯒꯠꯅꯕ ꯍꯣꯠꯅꯒꯅꯤ, ꯂꯣꯏꯅꯅ ꯂꯣꯛꯇꯥꯛ ꯄ꯭ꯔꯣꯖꯦꯛ ꯁ꯭ꯇꯦꯠꯅ ꯂꯧꯁꯤꯟꯒꯅꯤ, ꯀꯣꯡꯒ꯭ꯔꯦꯁꯀꯤ ꯁꯥꯁꯟ ꯃꯇꯝ ꯂꯣꯏꯁꯤꯜꯂꯛꯂꯦ ꯍꯥꯏꯈꯤ꯫ ꯏꯟꯅꯔꯒꯤ ꯃꯤꯔꯦꯞ ꯑꯣꯏꯔꯤꯕ ꯗꯣꯛꯇꯔ ꯑꯥꯔ.ꯀꯦ. ꯔꯟꯖꯟꯅ ꯀꯣꯡꯒ꯭ꯔꯦꯁꯅ ꯂꯤꯁꯥꯡ ꯁꯤꯠꯅ ꯄꯥꯜꯂꯛꯄ ꯑꯁꯤꯅ ꯃꯤꯌꯥꯝꯒꯤ ꯌꯥꯏꯐꯅꯕ ꯊꯕꯛ ꯏꯇꯧ ꯇꯧꯗ꯭ꯔꯤ, ꯁꯦꯟꯖꯥ ꯊꯨꯝꯖꯥꯅ ꯍꯥꯔꯕ ꯂꯝꯗꯝ ꯑꯃ ꯑꯣꯏꯍꯜꯂꯦ, ꯃꯅꯤꯄꯨꯔꯒꯤ ꯕꯥꯎꯟꯗꯔꯤꯒꯤ ꯃꯇꯥꯡꯗꯁꯨ ꯂꯩꯈꯥꯏ ꯇꯥꯍꯟꯗ꯭ꯔꯤ, ꯃꯤꯌꯥꯝꯒꯤ ꯃꯤꯍꯨꯠ ꯑꯃ ꯑꯣꯏꯅ ꯁ꯭ꯇꯦꯠ ꯑꯁꯤꯒꯤ ꯆꯞ ꯆꯥꯕ ꯕꯥꯎꯟꯗꯔꯤ ꯊꯝꯕꯒ ꯂꯣꯏꯅꯅ ꯊꯕꯛ ꯊꯧꯔꯝ ꯀꯌꯥ ꯄꯥꯏꯈꯠꯀꯅꯤ ꯍꯥꯏꯈꯤ꯫ ꯀꯣꯡꯒ꯭ꯔꯦꯁꯀꯤ ꯁꯔꯀꯥꯔꯅ ꯃꯅꯤꯄꯨꯔꯗ ꯄ꯭ꯔꯖꯥ ꯃꯤꯌꯥꯝꯕꯨ ꯋꯥꯍꯜꯂꯤꯕꯁꯦ ꯀꯔꯤꯒꯤꯅꯣ ꯍꯥꯏꯔꯒꯗꯤ, ꯑꯩꯈꯣꯏꯅ ꯍꯧꯈꯤꯕ ꯏꯂꯦꯛꯁꯟ ꯀꯌꯥꯗ ꯄ꯭ꯔꯖꯥ ꯑꯩꯈꯣꯏꯗ ꯄꯤꯔꯤꯕ ꯂꯩꯕꯥꯛ ꯁꯦꯝꯕꯒꯤ ꯗꯥꯏꯇꯗꯣ ꯑꯩꯈꯣꯏꯅ ꯂꯥꯟꯅ ꯁꯤꯟꯅꯔꯨꯕꯒꯤꯅꯤ ꯍꯥꯏꯕꯁꯦ, ꯃꯁꯤꯃꯗꯤ ꯑꯩꯈꯣꯏ ꯉꯁꯤꯒꯤ ꯈꯟꯅ ꯅꯩꯅꯕꯁꯤꯗ ꯚꯥꯞ ꯇꯥꯃꯤꯟꯅꯕ ꯑꯃ ꯇꯉꯥꯏ ꯐꯗꯦ꯫ ꯄ꯭ꯔꯤꯊꯤꯕꯤꯗ ꯑꯩꯆ.ꯑꯥꯏ.ꯚꯤ. ꯑꯦꯗꯁꯅ ꯁꯣꯛꯍꯟꯗꯕ ꯂꯩꯕꯥꯛ ꯑꯃ ꯐꯥꯎꯕ ꯂꯩꯇ꯭ꯔꯦ ꯍꯥꯏꯅ ꯍꯦꯜꯊꯀꯤ ꯗꯤꯄꯨꯇꯤ ꯗꯥꯏꯔꯦꯛꯇꯔ ꯗꯣꯛꯇꯔ ꯑꯦꯜ.ꯑꯥꯔ. ꯀꯣꯝꯅ ꯐꯣꯡꯗꯣꯛꯈ꯭ꯔꯦ꯫ ꯋꯥꯐꯝ ꯑꯁꯤ ꯉꯁꯤ ꯄꯣꯔꯣꯝꯄꯥꯠꯇ ꯂꯩꯕ ꯄꯟꯆꯥꯌꯠ ꯚꯕꯟꯗ State Institute of Rural Development, SIRD, ꯏꯝꯐꯥꯜꯅ ꯃꯦꯛꯁꯀ ꯈꯨꯠꯁꯝꯅꯗꯨꯅ ꯄꯥꯡꯊꯣꯛꯈꯤꯕ ꯄꯟꯆꯥꯌꯇꯤ ꯔꯥꯖ ꯏꯟꯁꯇꯤꯇ꯭ꯌꯨꯁꯟꯁꯤꯡꯒꯤ ꯅꯣꯡꯃꯒꯤ ꯑꯣꯏꯕ ꯁ꯭ꯇꯦꯠ ꯂꯦꯚꯦꯜ ꯃꯦꯟꯁ꯭ꯇ꯭ꯔꯤꯃꯤꯡ ꯑꯩꯆ.ꯑꯥꯏ.ꯚꯤ. ꯑꯦꯗꯁꯀꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯑꯦꯁ.ꯑꯥꯏ.ꯑꯥꯔ.ꯗꯤꯒꯤ ꯄ꯭ꯔꯤꯟꯁꯤꯄꯥꯜ ꯀꯦ.ꯑꯩꯆ. ꯂꯨꯡꯔꯩ ꯑꯃꯗꯤ ꯃꯦꯛꯁꯀꯤ ꯀꯟꯁꯜꯇꯦꯟꯠ ꯑꯦꯁ.ꯀꯦ. ꯚꯤꯛꯇꯔꯁꯨ ꯁꯔꯨꯛ ꯌꯥꯈꯤ꯫ ꯄ꯭ꯔꯤꯟꯁꯤꯄꯥꯜ ꯂꯨꯡꯔꯩꯅ ꯑꯩꯆ.ꯑꯥꯏ.ꯚꯤ. ꯑꯦꯗꯁ ꯍꯥꯏꯕꯁꯤ ꯍꯧꯖꯤꯛꯀꯤ ꯃꯇꯝꯗ ꯈꯨꯟꯅꯥꯏ ꯑꯁꯤꯒꯤ ꯀꯨꯏꯅ ꯅꯥꯔꯛꯄ ꯂꯥꯏꯅꯥ ꯑꯃ ꯑꯣꯏꯅ ꯂꯧꯅꯔꯕꯅꯤ꯫ ꯃꯤꯌꯥꯝꯒꯤ ꯃꯤꯍꯨꯠꯁꯤꯡꯅ ꯂꯥꯏꯅꯥ ꯑꯁꯤꯗꯒꯤ ꯉꯥꯛꯊꯣꯛꯅꯕꯒꯤꯗꯃꯛ ꯑꯆꯧꯕ ꯊꯧꯗꯥꯡ ꯂꯧꯐꯝ ꯊꯣꯛꯏ ꯍꯥꯏꯈꯤ꯫ ꯑꯦꯜ.ꯑꯥꯔ. ꯀꯣꯝꯅ ꯃꯈꯥ ꯇꯥꯅ ꯑꯩꯆ.ꯑꯥꯏ.ꯚꯤ. ꯑꯦꯗꯁ ꯍꯥꯏꯕꯁꯤ 1981ꯗ ꯑꯃꯦꯔꯤꯀꯥꯒꯤ ꯀꯥꯂꯤꯐꯣꯔꯅꯤꯌꯥꯗꯒꯤ ꯗꯤꯇꯦꯛ ꯇꯧꯕ ꯍꯧꯈ꯭ꯔꯕꯁꯨ, ꯉꯁꯤꯗꯤ ꯃꯥꯂꯦꯝꯒꯤ ꯂꯩꯕꯥꯛ ꯈꯨꯗꯤꯡꯃꯛꯇ ꯁꯟꯗꯣꯛꯄ ꯂꯥꯏꯅꯥ ꯑꯣꯏꯔꯦ꯫ ꯃꯁꯤꯅ ꯏꯟꯗꯤꯌꯥꯒꯤ ꯁ꯭ꯇꯦꯠ ꯈꯨꯗꯤꯡꯃꯛ ꯑꯃꯗꯤ ꯃꯅꯤꯄꯨꯔꯒꯤ ꯗꯤꯁꯇ꯭ꯔꯤꯛ ꯈꯨꯗꯤꯡꯃꯛꯇꯁꯨ ꯌꯧꯍꯟꯗꯨꯅ ꯈ꯭ꯋꯥꯏꯗꯒꯤ ꯍꯦꯟꯅ ꯀꯤꯅꯤꯡꯉꯥꯏ ꯑꯣꯏꯕ ꯂꯥꯏꯅꯥ ꯑꯣꯏꯔꯦ꯫ ꯃꯅꯤꯄꯨꯔꯒꯤ ꯑꯄꯨꯟꯕ ꯃꯤꯁꯤꯡ ꯂꯥꯈ 7 ꯇꯦꯁ ꯇꯧꯕꯗ 44,000 ꯔꯣꯝ ꯄꯣꯖꯤꯇꯤꯚ ꯑꯣꯏꯔꯦ꯫ ꯑꯄꯨꯟꯕ ꯃꯤꯁꯤꯡ ꯂꯥꯈ 28 ꯂꯣꯝ ꯑꯁꯤ ꯇꯦꯁ ꯇꯧꯔꯕꯗꯤ ꯐꯤꯒꯔ ꯑꯁꯤꯗꯒꯤ ꯍꯦꯟꯒꯠꯂꯛꯄ ꯌꯥꯏ꯫ ꯂꯥꯏꯅꯥ ꯑꯁꯤꯕꯨ ꯉꯥꯛꯊꯣꯛꯅꯕꯒꯤꯗꯃꯛ ꯄ꯭ꯔꯙꯥꯟ, ꯖꯤꯂꯥ ꯄꯔꯤꯁꯗ ꯑꯃꯗꯤ ꯃꯦꯝꯕꯔꯅꯆꯤꯡꯕ ꯃꯤꯌꯥꯝꯒ ꯍꯛꯊꯦꯡꯅꯅ ꯂꯣꯏꯅꯕꯁꯤꯡꯅ ꯑꯆꯧꯕ ꯊꯧꯗꯥꯡ ꯂꯧꯔꯕ ꯃꯇꯝꯗ ꯑꯣꯏꯊꯣꯛꯀꯅꯤ꯫ ꯃꯈꯣꯏꯅ ꯑꯆꯧꯕ ꯊꯧꯗꯥꯡ ꯂꯧꯔꯕꯗꯤ ꯂꯥꯏꯅꯥ ꯑꯁꯤ ꯏꯟꯗꯤꯌꯥꯗꯒꯤ ꯃꯨꯠꯊꯠꯈꯤꯕꯗ ꯉꯛꯅꯤꯡꯉꯥꯏ ꯑꯣꯏꯔꯣꯏ ꯐꯣꯡꯗꯣꯛꯈꯤ꯫ ꯃꯃꯥꯡꯉꯩꯗ ꯄ꯭ꯂꯥꯅꯤꯡꯒꯤ ꯁꯤꯁꯇꯦꯝꯁꯤ ꯀꯃꯥꯏꯅ ꯇꯧꯔꯝꯒꯦꯗ, ꯁꯦꯟꯇ꯭ꯔꯦꯜ ꯒꯣꯔꯃꯦꯟꯅ ꯃꯅꯤꯄꯨꯔꯗꯒꯤ ꯁꯨꯛ ꯊꯨꯡꯕ, ꯅꯥꯒꯥꯂꯦꯟ ꯒꯣꯔꯃꯦꯟꯗꯒꯤ ꯁꯨꯛ ꯊꯨꯡꯕ, ꯕꯤꯍꯥꯔ ꯒꯣꯔꯃꯦꯟꯗꯒꯤ ꯁꯨꯛ ꯊꯨꯡꯕ ꯍꯥꯏꯗꯅ ꯃꯁꯤꯅ ꯀꯣꯟꯅꯅꯕ ꯁꯤꯜꯂꯨꯀꯣ ꯍꯥꯏꯅ ꯄꯤꯔꯝꯃꯦ꯫ ꯑꯗꯨꯕꯨ ꯉꯁꯤꯗꯤ just opposite to that, ꯈꯨꯗꯤꯡꯃꯛ ꯑꯁꯤ ꯇꯣꯞ ꯇꯨ ꯕꯇꯝ ꯍꯥꯏꯔꯝꯕꯗꯨꯅ ꯍꯧꯖꯤꯛꯇꯤ ꯕꯇꯝ ꯇꯨ ꯇꯣꯞꯀꯤ ꯄ꯭ꯂꯥꯅꯤꯡ ꯁꯤꯁꯇꯦꯝꯁꯤ ꯂꯥꯛꯑꯦ꯫ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡ ꯄꯨꯟꯁꯤꯟꯗꯨꯅ ꯁꯦꯝꯕ ꯊꯥꯔꯠ ꯐ꯭ꯔꯟꯠ ꯃꯅꯤꯄꯨꯔꯒꯤ ꯉꯁꯤ ꯄꯥꯡꯊꯣꯛꯈꯤꯕ ꯑꯈꯟꯅꯕ ꯃꯤꯐꯝ ꯑꯃꯅ ꯗꯦꯃꯣꯀ꯭ꯔꯦꯇꯤꯛ ꯚꯥꯔꯇꯤꯌ ꯁꯃꯥꯖ ꯄꯥꯔꯇꯤ ꯑꯃꯁꯨꯡ ꯍꯤꯟꯗꯨꯁꯇꯥꯟ ꯖꯅꯇꯥ ꯄꯥꯔꯇꯤ ꯃꯅꯤꯄꯨꯔ ꯁ꯭ꯇꯦꯠꯄꯨ ꯐ꯭ꯔꯟꯠ ꯑꯁꯤꯒꯤ ꯃꯦꯝꯕꯔ ꯑꯣꯏꯅ ꯂꯧꯁꯤꯟꯕꯗ ꯌꯥꯅꯈ꯭ꯔꯦ꯫ ꯂꯣꯏꯅꯅ ꯍꯤꯟꯗꯨꯁꯇꯥꯟ ꯖꯅꯇꯥ ꯄꯥꯔꯇꯤꯒꯤ ꯁ꯭ꯇꯦꯠ ꯄ꯭ꯔꯁꯤꯗꯦꯟꯠ ꯂꯧꯔꯦꯝꯕꯝ ꯕꯤꯔꯦꯟꯗ꯭ꯔꯕꯨ ꯐ꯭ꯔꯟꯠ ꯑꯁꯤꯒꯤ ꯆꯦꯌꯔꯃꯦꯟ ꯑꯣꯏꯅ ꯍꯥꯞꯄꯗ ꯌꯥꯅꯈ꯭ꯔꯦ꯫ ꯇꯥꯡꯀꯛ ꯑꯅꯤ ꯊꯣꯛꯅ ꯄꯥꯡꯊꯣꯛꯀꯗꯧꯔꯤꯕ ꯄꯥꯔꯂꯤꯌꯥꯃꯦꯟꯠ ꯃꯤꯈꯜ ꯑꯁꯤꯗ ꯐ꯭ꯔꯟꯠꯀꯤ ꯑꯣꯏꯅ ꯃꯤꯔꯦꯞ ꯊꯥꯗꯣꯛꯂꯣꯏꯗꯕ ꯃꯔꯝꯅ ꯀꯔꯝꯕ ꯄꯥꯔꯇꯤꯒꯤ ꯃꯤꯍꯨꯠꯄꯨ ꯁꯧꯒꯠꯀꯗꯒꯦ ꯍꯥꯏꯕꯗꯨ ꯃꯊꯪꯒꯤ ꯃꯤꯐꯝꯗ ꯋꯥꯔꯦꯞ ꯂꯧꯔꯒꯅꯤ ꯍꯥꯏꯔꯤ꯫ Law Enforcers on Cigarette and Other Tobacco Product Act 2003ꯒꯤ ꯃꯇꯥꯡꯗ ꯀꯦꯄꯥꯁꯤꯇꯤ ꯕꯤꯜꯗꯤꯡ ꯋꯥꯔꯛꯁꯣꯞ ꯑꯃ ꯉꯁꯤ ꯍꯣꯇꯦꯜ ꯅꯤꯔꯃꯂꯥꯗ ꯄꯥꯡꯊꯣꯛꯈ꯭ꯔꯦ꯫ International Union Against Tuberculosis and Lungs Disease Union South East Asiaꯒꯤ ꯃꯤꯠꯌꯦꯡ ꯃꯈꯥꯗ State Tobacco Centre Cell, Directorate of Health Services Manipur ꯑꯃꯗꯤ ꯑꯦꯖꯨꯀꯦꯁꯅꯦꯜ ꯑꯦꯟ ꯁꯣꯁꯤꯌꯦꯜ ꯑꯞꯂꯤꯐꯃꯦꯟꯠ ꯃꯣꯡꯖꯝꯅ ꯁꯤꯟꯗꯨꯅ ꯄꯥꯡꯊꯣꯛꯈꯤꯕ ꯋꯥꯔꯛꯁꯣꯞ ꯑꯗꯨꯗ DIG range 1 ꯑꯣꯏꯔꯤꯕ I.K. ꯃꯨꯏꯕꯥ, ꯄꯨꯂꯤꯁ ꯑꯣꯐꯤꯁꯔꯁꯤꯡ ꯑꯃꯗꯤ ꯑꯃꯥꯗꯥ ꯌꯥꯎꯅ ꯗ꯭ꯔꯒꯀ ꯃꯔꯤ ꯂꯩꯅꯅ ꯊꯕꯛ ꯇꯧꯔꯤꯕ ꯑꯣꯔꯒꯅꯥꯏꯖꯦꯁꯟꯁꯤꯡꯒꯤ ꯃꯤꯍꯨꯠ ꯀꯌꯥꯅ ꯁꯔꯨꯛ ꯌꯥꯈꯤ꯫ ꯊꯧꯔꯝꯒ ꯃꯔꯤ ꯂꯩꯅꯅ International Union Against Tuberculosis and Lungs Disease Union South East Asiaꯒꯤ technical officer doctor ꯒꯣꯕꯤꯟ ꯇ꯭ꯔꯤꯄꯥꯊꯤꯅ ꯍꯤꯗꯥꯛ ꯃꯅꯥꯅ ꯃꯥꯡꯍꯜꯂꯤꯕꯁꯤꯡ ꯃꯤꯌꯥꯝ ꯄꯨꯟꯅ ꯚꯥꯞ ꯇꯥꯃꯤꯟꯅꯕ ꯇꯉꯥꯏ ꯐꯗꯦ, ꯍꯤꯗꯥꯛ ꯃꯅꯥꯒꯤ ꯑꯃꯥꯡꯕꯁꯤꯡ ꯈꯪꯃꯤꯟꯅꯔꯕ ꯃꯇꯨꯡꯗ ꯃꯁꯤ ꯊꯤꯡꯕ ꯉꯝꯒꯅꯤ ꯍꯥꯏꯈꯤ꯫ It is having the impact, after having the smoke, You will wonder there are 7,000 sort of kind of a carcinogens they used to, they will affect your life, and there are many manifestations like the heart diseases related to heart diseases, related to cardiovascular diseases, related to respiratory diseases, relating to the immune system. There are many things, and which has opportunistic infections also. If your immune system is weak, you will be very much susceptible to the tuberculosis, you must be susceptible to many other diseases. There are all the consequences. I will not go in the harmful effects again. National mathematics ꯗꯦꯒ ꯃꯔꯤ ꯂꯩꯅꯅ ꯅꯨꯃꯤꯠ 5ꯅꯤ ꯆꯨꯞꯅ ꯆꯠꯊꯒꯗꯕ ꯄꯥꯂꯟ ꯊꯧꯔꯝ ꯉꯁꯤ DM college ꯀꯦꯝꯄꯁꯇ ꯂꯩꯕ ꯃꯅꯤꯄꯨꯔ ꯁꯥꯏꯟꯁ ꯑꯦꯀ꯭ꯋꯦꯔꯤꯌꯝꯗ ꯄꯥꯡꯊꯣꯛꯈ꯭ꯔꯦ꯫ ꯉꯁꯤ ꯍꯧꯗꯣꯛꯄꯒꯤ ꯊꯧꯔꯝ ꯑꯗꯨꯗ ꯃꯅꯤꯄꯨꯔ ꯁꯥꯏꯟꯁ ꯑꯦꯟ ꯇꯦꯛꯅꯣꯂꯣꯖꯤ ꯀꯥꯎꯟꯁꯤꯜꯒꯤ ꯗꯥꯏꯔꯦꯛꯇꯔ TH ꯁꯨꯔꯦꯟꯗ꯭ꯔꯅꯥꯊ ꯑꯃꯗꯤ ꯑꯇꯩ ꯑꯣꯖꯥꯁꯤꯡꯁꯨ ꯁꯔꯨꯛ ꯌꯥꯈꯤ꯫ ꯂꯣꯏꯅꯅ ꯇꯣꯉꯥꯟ ꯇꯣꯉꯥꯟꯕ ꯁ꯭ꯀꯨꯜꯒꯤ ꯃꯍꯩꯔꯣꯏ ꯀꯌꯥꯁꯨ ꯊꯧꯔꯝ ꯑꯗꯨꯗ ꯌꯥꯎꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ ꯃꯦꯊꯃꯦꯇꯤꯛꯁꯀꯤ ꯀꯥꯟꯅꯕ ꯑꯃꯁꯨꯡ ꯃꯔꯨꯑꯣꯏꯕ ꯀꯌꯥꯒꯤ ꯃꯇꯥꯡꯗ ꯋꯥ ꯀꯌꯥ ꯉꯥꯡꯈꯤ꯫ ꯃꯥꯁꯇꯦꯛꯅ ꯁꯤꯟꯗꯨꯅ ꯄꯥꯡꯊꯣꯛꯈꯤꯕ ꯄꯥꯂꯟ ꯊꯧꯔꯝ ꯑꯗꯨꯗ ꯍꯥꯟꯅ DM ꯀꯣꯂꯦꯖꯀꯤ ꯂꯦꯛꯆꯔꯔ ꯑꯣꯏꯔꯝꯕ ꯑꯣꯖꯥ H Jayanta ꯁꯤꯡꯅ ꯂꯦꯛꯆꯔꯔ ꯄ꯭ꯔꯣꯒ꯭ꯔꯥꯝ ꯄꯤꯔꯗꯨꯅ ꯃꯤꯌꯥꯝꯅ ꯃꯦꯊꯃꯦꯇꯤꯛꯁ ꯁꯕꯖꯦꯛ ꯑꯁꯤ ꯑꯔꯨꯕꯅꯤ ꯍꯥꯏꯅ ꯈꯜꯂꯤꯕꯁꯤ ꯑꯔꯥꯟꯕꯅꯤ, ꯁꯕꯖꯦꯛ ꯑꯁꯤ ꯑꯔꯥꯏꯕꯅꯤ ꯈꯪꯍꯟꯅꯕ ꯍꯣꯠꯅꯕꯗ ꯑꯣꯖꯥꯁꯤꯡꯒꯤ ꯊꯧꯗꯥꯡ ꯂꯩ, ꯃꯁꯤ ꯌꯥꯝꯅ ꯏꯟꯇꯔꯦꯁꯇꯤꯡ ꯑꯣꯏꯕ ꯁꯕꯖꯦꯛ ꯑꯃꯅꯤ, ꯍꯧꯖꯤꯛꯀꯤ ꯃꯇꯝꯗ ꯃꯦꯊꯃꯦꯇꯤꯛꯁꯀꯤ ꯊꯧꯗꯥꯡ ꯌꯥꯎꯗ꯭ꯔꯕꯗꯤ ꯍꯤꯔꯝ ꯀꯌꯥꯗ ꯆꯥꯡ ꯍꯟꯊꯍꯟꯅꯕꯒꯤ ꯃꯆꯥꯛ ꯑꯃꯅꯤ ꯐꯣꯡꯗꯣꯛꯈꯤ꯫ ꯃꯦꯊꯃꯦꯇꯤꯛꯁꯁꯤ ꯃꯌꯥꯝꯅ ꯈꯟꯅꯕꯗ ꯑꯔꯨꯕ ꯁꯕꯖꯦꯛꯅ ꯂꯧꯅꯩ꯫ ꯀ꯭ꯂꯥꯁ 10 ꯐꯥꯎꯁꯤꯗ ꯀꯔꯤꯒꯨꯝꯕ ꯑꯪꯀꯁꯦ ꯂꯧꯗꯕ ꯌꯥꯔꯝꯃꯕ, I think ꯃꯅꯤꯄꯨꯔꯒꯤ ꯑꯉꯥꯡ ꯃꯣꯔ ꯗꯦꯟ 70% ꯑꯪꯀ ꯂꯧꯔꯣꯏ, ꯑꯪꯀ ꯂꯧꯔꯣꯏ ꯍꯥꯏꯔꯛꯀꯅꯦꯕ꯫ ꯑꯗꯨꯕꯨ ꯃꯦꯊꯃꯦꯇꯤꯛꯁꯀꯤ ꯏꯝꯄꯣꯔꯇꯦꯟꯁ ꯑꯁꯤ ꯁꯨꯝ ꯀꯨꯏꯔ ꯀꯨꯏꯔꯒ ꯏꯝꯄꯣꯔꯇꯦꯟꯁ ꯁꯨꯝ ꯂꯩꯔꯛꯄꯁꯤꯅ ꯑꯪꯀꯁꯤ ꯍꯣꯠꯅꯗꯕ ꯌꯥꯗꯦ꯫ ꯑꯩꯈꯣꯏ ꯁꯥꯔꯇꯟ ꯁ꯭ꯇꯦꯖꯇ ꯃꯄꯨꯡ ꯐꯥꯕ ꯃꯤ ꯑꯃ ꯑꯣꯏꯕꯗ, ꯑꯩ ꯁꯤꯇꯤꯖꯟ ꯑꯃ ꯑꯣꯏꯕꯗ, ꯅꯣꯠ ꯅꯦꯁꯦꯁꯔꯤꯂꯤ ꯑꯪꯀꯒꯤ ꯑꯣꯖꯥ ꯑꯣꯏꯕ ꯅꯠꯇꯕ, ꯑꯥꯏꯟ ꯇꯝꯗ꯭ꯔꯁꯨ ꯀꯔꯤꯒꯨꯝꯕ ꯑꯃ ꯈꯪꯅꯕ ꯍꯣꯠꯅꯕꯗ ꯑꯪꯀ ꯍꯥꯏꯕꯁꯤ ꯗꯔꯀꯥꯔ ꯑꯣꯏꯅ ꯈꯪꯍꯟꯗꯕ ꯌꯥꯗꯦꯅ ꯈꯜꯂꯒꯅꯦꯕ ꯀ꯭ꯂꯥꯁ 10 ꯐꯥꯎꯕ ꯑꯩꯈꯣꯏ ꯀꯝꯄꯜꯁꯔꯤ ꯑꯣꯏꯍꯜꯂꯤ꯫ ꯁꯔꯚꯤꯁ ꯚꯣꯇꯔ ꯅꯠꯇ꯭ꯔꯒ ꯄꯣꯁꯇꯦꯜ ꯚꯣꯇꯔ ꯀꯔꯤꯅꯣ ꯍꯥꯏꯕꯁꯤ ꯃꯤꯌꯥꯝꯗ ꯃꯔꯤ ꯂꯩꯅꯕ ꯑꯣꯊꯣꯔꯤꯇꯤꯅ ꯈꯪꯍꯟꯕꯤꯌꯨ ꯍꯥꯏꯅ ꯏꯟꯗꯤꯄꯦꯟꯗꯦꯟꯠ ꯃꯤꯔꯦꯞ ꯑꯣꯏꯔꯤꯕ ꯑꯣ ꯏꯟꯗꯤꯔꯥꯅ ꯉꯁꯤ ꯃꯍꯥꯛꯀꯤ ꯃꯌꯨꯝꯗ ꯄꯥꯡꯊꯣꯛꯈꯤꯕ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯃꯅꯤꯄꯨꯔꯗ ꯑꯅꯧꯕ ꯄꯣꯂꯤꯇꯤꯀꯦꯜ ꯄ꯭ꯂꯦꯠꯐꯣꯔꯝ ꯑꯃ ꯊꯝꯅꯅꯕ ꯍꯣꯠꯅꯕꯗ ꯁꯔꯚꯤꯁ ꯚꯣꯇꯔ, ꯄꯣꯁꯇꯦꯜ ꯕꯦꯂꯣꯠ ꯑꯃꯗꯤ ꯃꯄꯥꯟꯗ ꯂꯩꯕ ꯃꯍꯩꯔꯣꯏ ꯑꯃꯗꯤ ꯄ꯭ꯔꯥꯏꯚꯦꯠ ꯁꯦꯛꯇꯔꯁꯤꯡꯗ ꯊꯕꯛ ꯇꯧꯔꯤꯕ ꯄꯨꯟꯅ ꯃꯤꯑꯣꯏ 70,000 ꯍꯦꯟꯕ ꯑꯁꯤꯒꯤ ꯆꯥꯎꯔꯕ ꯗꯥꯏꯇ ꯂꯩ꯫ ꯃꯁꯤꯒꯤ ꯃꯇꯥꯡꯗ ꯏꯂꯦꯛꯁꯟ ꯔꯤꯇꯔꯅꯤꯡ ꯑꯣꯐꯤꯁꯥꯔꯗ ꯑꯏꯕ ꯆꯦꯔꯣꯜ ꯄꯤꯁꯤꯟꯈ꯭ꯔꯦ ꯍꯥꯏꯈꯤ꯫ ꯍꯦꯛ ꯁ꯭ꯀ꯭ꯔꯨꯇꯤꯅꯤ ꯂꯣꯏꯕꯗꯒꯤꯅ 48 ꯑꯋꯥꯔꯁꯀꯤ ꯃꯅꯨꯡꯗ ꯑꯩꯈꯣꯏ ꯗꯤꯁꯄꯔꯁ ꯇꯧꯍꯧꯒꯗꯕꯅ ꯃꯔꯝ ꯑꯣꯏꯔꯀꯥꯟꯗ ꯑꯩꯈꯣꯏꯒꯤ ꯑꯇꯣꯞꯄ ꯀꯦꯟꯗꯤꯗꯦꯠꯁꯤꯡꯗ ꯈꯨꯗꯣꯡꯆꯥꯕ ꯐꯪꯗꯕ ꯌꯥꯏ꯫ ꯁꯔꯀꯥꯔ ꯄꯥꯏꯔꯤꯕ ꯀꯦꯟꯗꯤꯗꯦꯠꯁꯤꯡꯅ ꯈꯨꯗꯣꯡꯆꯥꯕ ꯐꯪꯉꯒꯁꯨ, ꯃꯗꯨꯅ ꯃꯅꯤꯄꯨꯔꯒꯤ ꯄ꯭ꯔꯖꯥꯁꯤꯡꯅ ꯁꯥꯔꯚꯤꯁ ꯚꯣꯇꯔ ꯀꯔꯤꯅꯣ, ꯀꯔꯝ ꯍꯥꯏꯅ ꯚꯣꯠꯁꯤ ꯀꯥꯁ ꯇꯧꯒꯅꯤ, ꯃꯈꯣꯏꯒꯤ ꯈꯨꯗꯣꯡꯆꯥꯕ ꯑꯁꯤ ꯑꯩꯈꯣꯏꯅ ꯄ꯭ꯔꯖꯥꯁꯤꯡꯅ ꯀꯔꯝꯅ ꯂꯧꯒꯗꯒꯦ ꯑꯃꯗꯤ ꯚꯣꯇꯔꯁꯤꯡꯅ ꯃꯁꯤꯒꯤ ꯔꯥꯏꯠꯁꯤ ꯀꯔꯝꯅ ꯐꯪꯒꯗꯒꯦ ꯍꯥꯏꯕꯁꯤ ꯑꯩ ꯃꯅꯤꯄꯨꯔ ꯄ꯭ꯔꯖꯥꯁꯤꯡꯗ ꯑꯃꯗꯤ ꯀꯦꯟꯗꯤꯗꯦꯠꯁꯤꯡꯗ ꯈꯪꯃꯤꯟꯅꯅꯕꯒꯤ ꯈꯨꯗꯣꯡꯆꯥꯕꯗꯨꯃ ꯄꯤꯖꯅꯤꯡꯏ꯫ ꯑꯃꯔꯣꯝꯗ ꯏꯟꯅꯔꯗ ꯃꯤꯔꯦꯞ ꯑꯣꯏꯒꯅꯤ ꯍꯥꯏꯅ ꯅꯣꯃꯤꯅꯦꯁꯟ ꯐꯥꯏꯜ ꯇꯧꯅꯕ ꯁꯦꯝ ꯁꯥꯔꯤꯕ ꯁꯤꯡꯖꯃꯩ ꯃꯈꯥ ꯈꯣꯡꯅꯥꯡ ꯐꯩꯗꯦꯛꯄꯤꯗꯒꯤ ꯁꯧꯒ꯭ꯔꯥꯛꯄꯝ ꯅꯣꯔꯦꯟꯅ ꯃꯤꯈꯜ ꯊꯦꯡꯅꯕꯒꯤ ꯃꯍꯨꯠꯇ ꯏꯟꯗꯤꯔꯥꯗ ꯑꯣꯏꯅ ꯁꯧꯒꯠꯂꯒꯅꯤ ꯍꯥꯏꯅ ꯄꯥꯎꯃꯤꯁꯤꯡꯗ ꯐꯣꯡꯗꯣꯛꯈ꯭ꯔꯦ꯫ ꯄꯥꯔꯂꯥꯃꯦꯟꯇꯔꯤ ꯀꯟꯁꯇꯤꯇ꯭ꯌꯨꯑꯦꯟꯁꯤꯁꯤꯗ ꯑꯩꯒꯤ ꯐꯣꯔꯝꯁꯤ ꯂꯧꯖꯔꯨꯔꯕꯅꯤ, ꯑꯗꯨꯕꯨ ꯃꯁꯤ ꯇꯣꯛꯊꯣꯛꯆꯔꯒ ꯅꯨꯄꯤ ꯑꯃ ꯑꯣꯏꯅ ꯃꯍꯥꯛꯅ ꯆꯣꯡꯊꯣꯛꯄꯁꯤꯗ ꯑꯩꯍꯥꯛꯅ ꯊꯃꯣꯏ ꯁꯦꯡꯅ ꯃꯍꯥꯛꯄꯨ ꯁꯧꯒꯠꯂꯦꯅ ꯑꯩꯅ ꯂꯣꯛ ꯁꯚꯥ ꯏꯂꯦꯛꯁꯟ ꯅꯛꯁꯤꯜꯂꯛꯄꯒ ꯏꯔꯣꯏꯅꯅ ꯁ꯭ꯇꯦꯠꯀꯤ ꯑꯦꯛꯁꯥꯏꯖ ꯗꯤꯄꯥꯔꯠꯃꯦꯟꯠ ꯌꯥꯎꯅ ꯇꯣꯉꯥꯟ ꯇꯣꯉꯥꯟꯕ ꯃꯐꯝꯁꯤꯡꯗ ꯗ꯭ꯔꯥꯏꯚ ꯆꯠꯊꯔꯤ꯫ ꯑꯦꯛꯁꯥꯏꯖ ꯗꯤꯄꯥꯔꯠꯃꯦꯟꯠꯀꯤ ꯑꯣꯏꯅ ꯄꯣꯂꯣ ꯒ꯭ꯔꯥꯎꯟ ꯃꯅꯤꯡꯗ ꯂꯩꯕ ꯚꯦꯟꯗꯔꯁꯤꯡꯗ ꯗ꯭ꯔꯥꯏꯚ ꯆꯠꯊꯕꯗ ꯌꯨꯉꯧ ꯂꯤꯇꯔ 80 ꯑꯃꯗꯤ ꯏꯟꯗꯤꯌꯟ ꯃꯦꯗ ꯐꯣꯔꯦꯟ ꯂꯤꯀꯔ ꯂꯤꯇꯔ 10 ꯔꯣꯝ ꯐꯥꯒꯠꯈꯤ꯫ ꯄꯨꯟꯅ ꯂꯨꯄꯥ 10,000 ꯔꯣꯝꯒꯤ ꯚꯦꯂꯨ ꯑꯣꯏꯒꯗꯕ ꯄꯣꯠꯂꯝꯁꯤꯡ ꯑꯗꯨ ꯂꯝꯐꯦꯜꯄꯥꯠꯇ ꯂꯩꯕ ꯗꯤꯄꯥꯔꯠꯃꯦꯟꯠ ꯑꯁꯤꯒꯤ ꯀꯝꯄ꯭ꯂꯦꯛꯁꯇ ꯃꯩ ꯊꯥꯗꯨꯅ ꯃꯥꯡꯍꯟꯈ꯭ꯔꯦ꯫ ꯑꯦꯛꯁꯥꯏꯖꯀꯤ ꯑꯦꯁꯤꯁꯇꯦꯟꯠ ꯀꯃꯤꯁꯅꯔ ꯀꯦ ꯖꯣꯏꯀꯨꯃꯥꯔꯅ ꯗ꯭ꯔꯥꯏꯚ ꯑꯁꯤ ꯃꯈꯥ ꯇꯥꯅ ꯆꯠꯊꯈꯤꯒꯅꯤ ꯐꯣꯡꯗꯣꯔꯛꯈ꯭ꯔꯦ꯫ ꯍꯥꯟꯅ ꯏꯟꯐꯣꯔꯃꯦꯁꯟ ꯂꯤꯛ ꯑꯣꯏꯈꯤꯕꯅꯤ ꯈꯪꯗꯦ, ꯑꯃ ꯇꯧꯕꯅꯤꯅ ꯑꯃꯈꯛꯇꯒꯤ ꯍꯦꯟꯅ ꯐꯥꯕ ꯉꯝꯗꯦ꯫ ꯑꯗꯨꯕꯨ ꯃꯁꯦ ꯗꯤꯐꯔꯦꯟꯁ ꯀꯩꯅꯣꯒꯤ ꯑꯩꯈꯣꯏꯒꯤ ꯏꯟꯐꯣꯔꯃꯦꯁꯟ ꯂꯧꯔꯒ ꯑꯩꯈꯣꯏꯒꯤ ꯁꯣꯏꯗꯅ ꯑꯩꯈꯣꯏꯅ ꯄꯨꯔꯥ ꯇꯣꯇꯦꯂꯤ ꯕꯖꯥꯔ ꯑꯦꯔꯤꯌꯥꯁꯦ ꯗ꯭ꯔꯥꯏ ꯇꯧꯅꯅꯕ, ꯏꯂꯦꯛꯁꯟꯁꯤꯗ ꯗ꯭ꯔꯥꯏ ꯇꯧꯅꯅꯕ ꯁꯣꯏꯗꯅ ꯑꯩꯈꯣꯏ ꯑꯦꯛꯁꯥꯏꯖꯅ ꯍꯣꯠꯅꯈꯤꯅꯤ꯫ ꯀꯪꯒ꯭ꯔꯦꯁ ꯁꯔꯀꯥꯔ ꯑꯁꯤ ꯗꯤꯛꯇꯦꯇꯔꯁꯤꯞ ꯁꯔꯀꯥꯔꯒ ꯆꯞ ꯃꯥꯟꯅꯔꯦ ꯍꯥꯏꯅ ꯃꯅꯤꯄꯨꯔ ꯄ꯭ꯔꯗꯦꯁ ꯕꯤꯖꯦꯄꯤꯒꯤ ꯄ꯭ꯔꯁꯤꯗꯦꯟꯠ ꯇꯤ ꯑꯩꯆ ꯆꯥꯎꯕꯅ ꯍꯥꯏꯈ꯭ꯔꯦ꯫ ꯋꯥꯐꯝ ꯑꯁꯤ ꯉꯁꯤ ꯌꯨꯅꯥꯏꯇꯦꯗ ꯄꯣꯂꯤꯇꯤꯀꯦꯜ ꯐꯣꯔꯝ ꯏꯝꯐꯥꯜ ꯏꯁꯅ ꯁꯤꯟꯗꯨꯅ ꯅꯣꯡꯃꯩꯕꯨꯡ ꯑꯌꯥꯡꯄꯜꯂꯤ ꯆꯛꯄ꯭ꯔꯝ ꯂꯩꯔꯛꯇ ꯄꯥꯡꯊꯣꯛꯈꯤꯕ ꯏꯟꯅꯔꯒꯤ ꯕꯤꯖꯦꯄꯤ ꯀꯦꯟꯗꯤꯗꯦꯠ ꯑꯣꯏꯔꯤꯕ ꯗꯣꯛꯇꯔ ꯑꯥꯔ ꯀꯦ ꯔꯟꯖꯟꯒꯤ ꯄꯕ꯭ꯂꯤꯛ ꯃꯤꯇꯤꯡꯗ ꯐꯣꯡꯗꯣꯛꯈꯤꯕꯅꯤ꯫ ꯊꯧꯔꯝ ꯑꯗꯨꯗ ꯑꯦꯝꯄꯤꯄꯤꯒꯤ ꯄ꯭ꯔꯁꯤꯗꯦꯟꯠ ꯑꯦꯟ ꯁꯣꯚꯥꯀꯤꯔꯟ, ꯄ꯭ꯔꯣꯐꯦꯁꯔ ꯑꯦꯟ ꯖꯣꯏꯀꯨꯃꯥꯔ ꯑꯃꯗꯤ ꯑꯇꯩ ꯂꯨꯆꯤꯡꯕ ꯀꯌꯥꯅ ꯁꯔꯨꯛ ꯌꯥꯈꯤ꯫ ꯇꯤ ꯑꯩꯆ ꯆꯥꯎꯕꯅ ꯃꯈꯥ ꯇꯥꯅ ꯐꯣꯡꯗꯣꯛꯈꯤꯕꯗ, ꯀꯪꯒ꯭ꯔꯦꯁꯅ ꯃꯇꯝ ꯁꯥꯡꯅ ꯃꯤꯌꯥꯝꯕꯨ ꯅꯝꯊꯗꯨꯅ ꯊꯝꯕꯅ ꯗꯤꯛꯇꯦꯇꯔꯁꯤꯞ ꯁꯔꯀꯥꯔ ꯑꯃꯒꯨꯝ ꯃꯤꯌꯥꯝꯕꯨ ꯑꯋꯥꯕ ꯐꯤꯕꯝꯗ ꯊꯝꯂꯦ꯫ ꯅꯤꯡꯇꯝꯕ ꯚꯥꯔꯠ ꯑꯃ ꯑꯣꯏꯕꯒꯤ ꯅꯨꯡꯉꯥꯏꯕ ꯐꯪꯍꯟꯕ ꯉꯝꯗ꯭ꯔꯤ꯫ ꯕꯤꯖꯦꯄꯤꯅ ꯄꯥꯟꯕ ꯚꯥꯔꯠꯀꯤ ꯑꯇꯩ ꯁ꯭ꯇꯦꯠꯁꯤꯡꯒꯤ ꯄ꯭ꯔꯖꯥꯁꯤꯡꯗ ꯄꯨꯡ 24 ꯃꯩ, ꯏꯁꯤꯡ ꯑꯃꯗꯤ ꯂꯝꯕꯤ ꯊꯣꯡꯒꯤ ꯀꯥꯟꯅꯕ ꯐꯪꯍꯟꯈ꯭ꯔꯦ꯫ ꯃꯅꯤꯄꯨꯔꯗꯗꯤ ꯃꯩ, ꯏꯁꯤꯡ ꯅꯤꯡꯊꯤꯅ ꯐꯪꯍꯟꯕ ꯉꯝꯗ꯭ꯔꯤ, ꯂꯝꯕꯤ ꯊꯣꯡ ꯑꯃꯠꯇ ꯅꯤꯡꯊꯤꯅ ꯁꯦꯝꯕꯤꯗ꯭ꯔꯤ ꯍꯥꯏꯈꯤ꯫ सड़क, पानी, बिजली, ꯍꯦꯜꯊ, ꯑꯦꯖꯨꯀꯦꯁꯟ ꯂꯣꯏꯅ ꯐꯈ꯭ꯔꯦ꯫ ꯑꯩꯈꯣꯏꯒꯤꯅ ꯇꯣꯇꯦꯂꯤ ꯐꯦꯜ꯫ ꯑꯗꯨꯒꯨꯝꯕ ꯐꯪꯉꯤꯕ ꯃꯐꯝꯁꯤꯡ ꯑꯗꯨꯗꯤ ꯅꯤꯡꯈꯥ ꯇꯝꯕꯒꯤ ꯅꯨꯡꯉꯥꯏꯕ ꯃꯍꯥꯎ ꯆꯨꯞꯄꯦ, ꯅꯨꯡꯉꯥꯏꯔꯦ꯫ ꯑꯩꯈꯣꯏꯗꯤ ꯀꯗꯥꯏ? ꯑꯩꯈꯣꯏꯗꯤ ꯐꯪꯗ꯭ꯔꯦꯅꯦ꯫ ꯑꯩꯈꯣꯏ ꯑꯗꯨꯒꯨꯝꯕ ꯆꯥꯟꯁ ꯑꯗꯨ ꯂꯩꯇ꯭ꯔꯦ꯫ ꯑꯩꯈꯣꯏꯗ ꯁꯣꯔꯣꯛ ꯂꯩꯇ꯭ꯔꯦ꯫ ꯀꯩꯗꯧꯉꯩ ꯐꯪꯅꯤꯗꯤ ꯍꯥꯏ꯫ ꯀꯨꯝꯁꯤꯕꯨꯗꯤ ꯐꯪꯗ꯭ꯔꯦ, ꯅꯣꯡꯃꯩ ꯐꯪꯅꯤ ꯀꯥꯗꯤ ꯍꯥꯏꯕ꯭ꯔꯥ? ꯍꯥꯏꯗꯦ꯫ ꯅꯣꯡꯃꯩ ꯐꯪꯅꯤ ꯍꯥꯏꯗꯦ, ꯅꯣꯡꯃꯩ ꯑꯃ ꯐꯪꯅꯤ ꯍꯥꯏꯗꯦ꯫ ꯆꯍꯤ 5 ꯂꯩꯔꯒ ꯐꯪꯅꯅꯕ ꯄ꯭ꯂꯥꯟꯁꯨ ꯇꯧꯗꯦ this government. World war 2ꯗ ꯏꯝꯐꯥꯜꯗ ꯁꯣꯛꯅꯈꯤꯕ ꯂꯥꯟꯐꯝꯒꯤ 70ꯁꯨꯕ ꯅꯤꯡꯁꯤꯡ ꯊꯧꯔꯝꯒꯤ ꯁꯔꯨꯛ ꯑꯃ ꯑꯣꯏꯅ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯁꯪꯁꯠ ꯋꯥꯔ ꯃꯦꯃꯣꯔꯤꯌꯦꯜꯗ ꯊꯧꯔꯝ ꯄꯥꯡꯊꯣꯛꯈ꯭ꯔꯦ꯫ ꯃꯅꯤꯄꯨꯔ ꯇꯨꯔꯤꯖꯝ ꯐꯣꯔꯝ ꯑꯃꯁꯨꯡ ꯏꯝꯐꯥꯜ ꯀꯦꯝꯄꯦꯟ ꯐꯥꯎꯟꯗꯦꯁꯟꯅ ꯄꯥꯡꯊꯣꯛꯈꯤꯕ ꯊꯧꯔꯝ ꯑꯁꯤꯗ ꯋꯥꯔ ꯚꯦꯇꯔꯟ ꯋꯥꯏ.ꯑꯦ. ꯁꯤꯁꯛ, ꯁꯪꯁꯠ ꯈꯨꯂꯦꯟꯒꯤ ꯈꯨꯂꯥꯛꯄ ꯉꯨꯆꯤꯛꯃꯤ ꯑꯃꯁꯨꯡ Battle of Imphal World War II ꯑꯦꯅꯤꯚꯔꯁꯔꯤꯒꯤ executive member ꯍꯦꯃꯟꯠ ꯀꯥꯇꯣꯛꯁꯨ ꯁꯔꯨꯛ ꯌꯥꯈꯤ꯫ ꯁꯪꯁꯠꯀꯤ ꯋꯥꯔ ꯃꯦꯃꯣꯔꯤꯌꯦꯜꯗ ꯂꯩꯁꯨ ꯀꯠꯇꯨꯅ ꯂꯥꯟꯐꯝ ꯑꯗꯨꯗ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯈꯤ꯫ ꯃꯅꯤꯄꯨꯔ ꯁꯔꯀꯥꯔꯒꯤ ꯃꯈꯥꯗ ꯂꯩꯔꯤꯕ ꯁ꯭ꯀꯨꯜꯁꯤꯡꯗ ꯂꯥꯏꯕ꯭ꯔꯦꯔꯤ ꯊꯝꯅꯕ ꯍꯣꯠꯅꯕꯗ ꯊꯧꯁꯥꯗ꯭ꯔꯦ꯫ ꯂꯥꯏꯕ꯭ꯔꯦꯔꯤꯁꯤꯡ ꯃꯨꯊꯠꯅꯕ ꯍꯣꯠꯅꯔꯦ ꯍꯥꯏꯅ Library and Information Science Students Association ꯃꯅꯤꯄꯨꯔꯅ ꯐꯣꯡꯗꯣꯔꯛꯂꯤ꯫ ꯑꯦꯝ.ꯑꯦꯁ.ꯑꯦꯐꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯑꯦꯁꯣꯁꯤꯌꯦꯁꯟꯒꯤ ꯄ꯭ꯔꯁꯤꯗꯦꯟꯠ ꯗꯕ꯭ꯂꯤꯎ ꯍꯣꯂꯦꯟ ꯃꯣꯟꯁꯥꯡꯅ ꯏꯪ 2011ꯗ ꯍ꯭ꯌꯨꯃꯦꯟ ꯔꯤꯁꯣꯔꯁ ꯗꯦꯕꯂꯞꯃꯦꯟꯠ ꯃꯤꯅꯤꯁꯇ꯭ꯔꯤꯅ ꯃꯤꯑꯣꯏ 116ꯄꯨ ꯃꯅꯤꯄꯨꯔꯒꯤ ꯁ꯭ꯀꯨꯜꯁꯤꯡꯗ ꯂꯥꯏꯕ꯭ꯔꯦꯔꯤꯌꯟ ꯀꯝ ꯑꯣꯐꯤꯁ ꯑꯦꯁꯤꯁꯇꯦꯟꯠ ꯑꯣꯏꯅ ꯍꯥꯞꯅꯕ ꯑꯌꯥꯕ ꯄꯤꯈ꯭ꯔꯕꯁꯨ, ꯑꯦꯖꯨꯀꯦꯁꯟ ꯗꯤꯄꯥꯔꯠꯃꯦꯟꯠꯅ ꯑꯣꯐꯤꯁ ꯑꯦꯁꯤꯁꯇꯦꯟꯠ ꯍꯥꯏꯅ ꯂꯧꯅꯕ ꯍꯣꯠꯅꯕ ꯃꯔꯝ ꯆꯥꯗꯦ꯫ ꯔꯥꯖ꯭ꯌꯒꯤ ꯃꯈꯥꯗ ꯇꯣꯉꯥꯟ ꯇꯣꯉꯥꯟꯕ ꯗꯤꯁꯇ꯭ꯔꯤꯛꯁꯤꯡꯒꯤ ꯁ꯭ꯀꯨꯜꯁꯤꯡꯗ ꯂꯥꯏꯕ꯭ꯔꯦꯔꯤ ꯕꯤꯜꯗꯤꯡ 95 ꯁꯥꯈ꯭ꯔꯦ꯫ ꯑꯗꯨꯕꯨ ꯂꯥꯏꯕ꯭ꯔꯦꯔꯤꯌꯟ ꯂꯧꯕꯒꯤ ꯃꯍꯨꯠꯇ ꯑꯣꯐꯤꯁ ꯑꯦꯁꯤꯁꯇꯦꯟꯠ ꯂꯧꯅꯕ ꯍꯣꯠꯅꯕꯁꯤ ꯌꯥꯅꯤꯡꯗꯦ꯫ ꯍꯤꯔꯝ ꯑꯁꯤꯒ ꯃꯔꯤ ꯂꯩꯅꯅ ꯑꯦꯖꯨꯀꯦꯁꯟ Sꯀꯤ ꯄ꯭ꯔꯤꯟꯁꯤꯄꯥꯜ ꯁꯦꯀ꯭ꯔꯦꯇꯔꯤ ꯗꯣꯛꯇꯔ ꯁꯨꯔꯦꯁ ꯕꯥꯕꯨ ꯑꯃꯗꯤ ꯔꯥꯖ꯭ꯌꯒꯤ ꯁ꯭ꯇꯦꯠ ꯄ꯭ꯔꯣꯖꯦꯛꯠ ꯗꯥꯏꯔꯦꯛꯇꯔ L Nandakumar ꯎꯅꯔꯨꯕꯗ ꯁ꯭ꯀꯨꯜꯁꯤꯡꯒꯤ ꯂꯥꯏꯕ꯭ꯔꯦꯔꯤꯕꯨꯗꯤ ꯑꯣꯐꯤꯁ ꯑꯦꯁꯤꯁꯇꯦꯟꯠꯅ ꯍꯦꯟꯅ ꯃꯔꯨ ꯑꯣꯏ ꯍꯥꯏꯔꯛꯄ ꯗꯥꯏꯇ ꯈꯪꯗꯕ ꯃꯤꯅ ꯉꯥꯡꯒꯗꯕ ꯋꯥꯉꯥꯡꯅꯤ꯫ ꯑꯣꯐꯤꯁ ꯑꯦꯁꯤꯁꯇꯦꯟꯠ ꯂꯧꯅꯕ ꯃꯥꯔꯆ 24ꯗꯒꯤ 25 ꯐꯥꯎꯕ ꯐꯣꯔꯝ ꯊꯥꯗꯨꯅ ꯄꯤꯁꯤꯟꯕꯒꯤ ꯊꯕꯛ ꯊꯧꯔꯝꯁꯤꯡ ꯆꯠꯅꯕ ꯌꯥꯔꯣꯏ꯫ ꯑꯦꯖꯨꯀꯦꯁꯟ ꯃꯤꯅꯤꯁꯇꯔꯅ ꯅꯨꯃꯤꯠ ꯅꯤꯅꯤ ꯐꯥꯎꯕꯒꯤ ꯃꯅꯨꯡꯗ ꯆꯞ ꯆꯥꯕ ꯑꯃ ꯈꯪꯍꯟꯒꯗꯕꯅꯤ, ꯅꯠꯇ꯭ꯔꯕꯗꯤ ꯑꯀꯟꯕ ꯈꯣꯡꯖꯪ ꯆꯪꯁꯤꯟꯒꯅꯤ꯫ ꯑꯦꯁꯣꯁꯤꯌꯦꯁꯟꯒꯤ ꯚꯣꯂꯨꯟꯇꯤꯌꯔꯁꯤꯡꯅ ꯉꯁꯤ ꯅꯨꯡꯊꯤꯜ ꯄꯨꯡ 2:30ꯔꯣꯝ ꯇꯥꯕꯗ ꯔꯥꯖ꯭ꯌꯒꯤ ꯑꯣꯐꯤꯁ ꯊꯣꯡ ꯂꯣꯟꯁꯤꯟꯈꯤ ꯍꯥꯏꯔꯤ꯫ ꯃꯁꯤꯗ ꯑꯩꯈꯣꯏꯅ ꯌꯥꯝ ꯅꯨꯡꯉꯥꯏꯇꯗꯨꯅ ꯑꯩꯈꯣꯏꯒꯤ ꯑꯦꯖꯨꯀꯦꯁꯟ ꯃꯤꯅꯤꯁꯇꯔꯗꯁꯨ ꯑꯃꯨꯛ ꯆꯠꯇꯨꯅ ꯍꯥꯏꯖꯕ ꯃꯇꯝꯗ ꯃꯥꯅ ꯅꯨꯃꯤꯠꯁꯦ ꯑꯗꯨꯝ ꯊꯦꯡꯊꯗꯨꯅ ꯉꯁꯤ ꯐꯥꯎ ꯂꯥꯛꯑꯦ꯫ ꯑꯗꯨ ꯑꯩꯈꯣꯏꯒꯤ ꯑꯦꯖꯨꯀꯦꯁꯟ ꯃꯤꯅꯤꯁꯇꯔꯒꯤ ꯁꯥꯏꯠꯇꯒꯤ ꯀꯔꯤꯒꯨꯝꯕ ꯋꯥꯐꯝ ꯑꯃꯇꯪ ꯊꯝꯕꯤꯔꯛꯇꯕꯒꯤ ꯅꯨꯡꯉꯥꯏꯇꯗꯨꯅ ꯉꯁꯤ ꯑꯩꯈꯣꯏꯅ ꯔꯥꯝꯁꯥꯒꯤ ꯑꯣꯐꯤꯁꯁꯦ ꯁꯣ ꯂꯣꯟꯖꯈ꯭ꯔꯦ꯫ ꯑꯁꯤꯒꯤ ꯃꯈꯥ ꯇꯥꯕ ꯍꯌꯦꯡ ꯐꯥꯎ ꯃꯅꯨꯡꯗ ꯀꯔꯤꯒꯨꯝꯕ ꯑꯃꯠꯇ ꯑꯦꯖꯨꯀꯦꯁꯟ ꯃꯤꯅꯤꯁꯇꯔꯒꯤ ꯁꯥꯏꯠꯇꯒꯤ ꯑꯃꯗꯤ ꯔꯥꯝꯁꯥꯒꯤ ꯃꯊꯛ ꯊꯣꯡꯕꯗ ꯂꯩꯔꯤꯕ ꯑꯣꯐꯤꯁꯥꯔꯁꯤꯡꯒꯤ ꯁꯥꯏꯠꯇꯒꯤ ꯀꯔꯤꯃꯠꯇ ꯑꯩꯈꯣꯏꯒꯤ ꯄꯥꯎꯈꯨꯝ ꯂꯩꯇ꯭ꯔꯒꯗꯤ ꯁꯤꯗꯒꯤ ꯍꯦꯟꯅ ꯑꯀꯟꯕ ꯈꯣꯡꯖꯪ ꯑꯃꯨꯛ ꯆꯪꯁꯤꯟꯒꯅꯤ ꯍꯥꯏꯕ ꯋꯥꯐꯝꯁꯤ ꯊꯝꯖꯒꯦ꯫ ꯃꯍꯥꯔꯥꯅꯤ ꯙꯅꯃꯟꯖꯨꯔꯤꯒꯤ 129ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯉꯁꯤ ꯁꯣꯚꯦꯅꯤꯌꯔ ꯑꯃ ꯔꯤꯂꯤꯖ ꯇꯧꯈ꯭ꯔꯦ꯫ ꯀꯨꯝꯑꯣꯟ ꯊꯧꯔꯝ ꯄꯥꯡꯊꯣꯛꯄꯒ ꯃꯔꯤ ꯂꯩꯅꯅ ꯂꯥꯏꯔꯤꯛ ꯐꯣꯡꯕꯒꯤ ꯊꯧꯔꯝ ꯑꯗꯨꯗ DM college of ꯁꯥꯏꯟꯁꯀꯤ ꯄ꯭ꯔꯤꯟꯁꯤꯄꯥꯜ ꯗꯣꯛꯇꯔ P Ranbir, ꯀꯃꯔꯁꯀꯤ principal NG Brajakumar ꯑꯃꯗꯤ ꯑꯥꯔꯠꯁꯀꯤ ꯄ꯭ꯔꯤꯟꯁꯤꯄꯥꯜ ꯗꯣꯛꯇꯔ N ꯅꯨꯡꯁꯤꯇꯣꯝꯕꯤꯅꯆꯤꯡꯕ ꯃꯤꯑꯣꯏꯁꯤꯡꯅ ꯁꯔꯨꯛ ꯌꯥꯈꯤ꯫ ꯃꯍꯩꯔꯣꯏꯁꯤꯡ ꯑꯃꯗꯤ ꯑꯣꯖꯥꯁꯤꯡꯅ ꯂꯩꯈꯤꯗ꯭ꯔꯕꯤ ꯙꯅꯃꯟꯖꯨꯔꯤꯒꯤ ꯐꯣꯇꯣꯗ ꯂꯩꯁꯨ ꯀꯠꯇꯨꯅ ꯏꯀꯥꯏ ꯈꯨꯝꯅꯈꯤ꯫ ꯉꯁꯤ ꯐꯣꯡꯂꯤꯕ ꯗꯤ ꯃꯦꯃꯣꯔꯤꯁ ꯑꯣꯐ ꯃꯍꯥꯔꯥꯅꯤ ꯙꯅꯃꯟꯖꯨꯔꯤꯅ ꯂꯥꯏꯔꯤꯛ ꯑꯁꯤꯒꯤ ꯏꯗꯤꯇꯔ ꯑꯣꯏꯔꯤꯕ MR ꯁꯦꯈꯅ DM college ꯍꯧꯗꯣꯔꯛꯄꯒꯤ ꯍꯤꯁꯇ꯭ꯔꯤ ꯑꯃ ꯊꯝꯕ ꯄꯥꯝꯕ ꯑꯃꯗꯤ ꯍꯧꯔꯛꯂꯤꯕ ꯃꯍꯩꯔꯣꯏꯁꯤꯡꯗ ꯙꯅꯃꯟꯖꯨꯔꯤꯒꯤ ꯃꯇꯥꯡꯗ ꯈꯪꯍꯟꯅꯕꯅꯤ꯫ DM College of Science Students Unionꯅ publish ꯇꯧꯔꯤꯕ ꯂꯥꯏꯔꯤꯛ ꯑꯁꯤ ꯌꯥꯝꯅ ꯊꯥꯒꯠꯅꯤꯡꯉꯥꯏꯅꯤ꯫ ꯉꯜꯂꯤꯉꯩ ꯃꯇꯝꯗ ꯑꯁꯤꯒꯨꯝꯕ ꯂꯥꯏꯔꯤꯛ ꯑꯁꯤ ꯐꯣꯡꯕ ꯌꯥꯕꯅꯤ, ꯑꯗꯨꯕꯨ ꯉꯁꯤ ꯊꯦꯡꯂꯕꯁꯨ ꯊꯦꯡꯅ ꯑꯁꯤꯒꯨꯝꯕ ꯂꯥꯏꯔꯤꯛ ꯑꯃ ꯐꯣꯡꯕꯁꯤꯅ ꯃꯤꯌꯥꯝꯗ ꯀꯥꯟꯅꯕ ꯑꯣꯏꯔꯒꯅꯤ꯫ ꯃꯍꯩꯔꯣꯏ ꯑꯣꯏꯔꯤꯉꯩꯗꯒꯤ ꯍꯧꯅ ꯇꯣꯉꯥꯟ ꯇꯣꯉꯥꯟꯕ ꯍꯤꯔꯝ ꯀꯌꯥꯗ ꯂꯥꯏꯔꯤꯛ ꯏꯅꯤꯡꯕꯒꯤ ꯏꯊꯤꯜ ꯄꯤꯕꯅ ꯇꯨꯡꯒꯤ ꯀꯦꯔꯤꯌꯔ ꯁꯦꯝꯕꯗ ꯑꯆꯧꯕ ꯃꯇꯦꯡ ꯑꯃ ꯑꯣꯏ ꯐꯣꯡꯗꯣꯛꯈꯤ꯫ ꯁ꯭ꯇꯨꯗꯦꯟꯠꯁ ꯌꯨꯅꯤꯌꯟꯅ ꯁꯣꯚꯦꯅꯤꯌꯔ ꯄꯨꯊꯣꯛꯀꯅꯤ ꯍꯥꯏꯕꯁꯤꯗꯗꯤ ꯑꯩꯅ ꯁꯣꯚꯦꯅꯤꯌꯔ ꯍꯥꯏꯕꯒꯤ ꯃꯍꯨꯠꯇ ꯖꯁ ꯂꯥꯏꯛ ꯑ ꯄꯕ꯭ꯂꯤꯀꯦꯁꯟ ꯑꯃ ꯑꯣꯏꯅ ꯇꯧꯁꯤ, ꯑꯗꯨꯒ ꯍꯌꯦꯡ ꯃꯣꯏꯅ ꯏꯟꯇꯔꯚ꯭ꯌꯨ ꯑꯃ ꯐꯦꯁ ꯇꯧꯕ ꯃꯇꯝꯗ, ꯆꯞ ꯃꯥꯟꯅꯕ ꯀꯦꯟꯗꯤꯗꯦꯠ ꯑꯅꯤ ꯊꯣꯛꯄ ꯃꯇꯝꯗ ꯃꯥꯒꯤ ꯀꯣꯄꯤ ꯑꯃꯈꯛ ꯃꯥꯒꯤ ꯊꯝꯖꯤꯟꯖꯔꯒ ꯀꯣꯄꯤ 10-20 ꯃꯥꯒꯤ ꯂꯥꯏꯕ꯭ꯔꯦꯔꯤꯗ, ꯃꯥꯒꯤ ꯍꯣꯝ ꯂꯥꯏꯕ꯭ꯔꯦꯔꯤꯗ ꯍꯥꯏꯖꯕ ꯇꯥꯏ, ꯃꯥꯒꯤ ꯄꯥꯏꯁꯤꯟꯖꯔꯒ ꯃꯥꯅ ꯍꯌꯦꯡ ꯏꯟꯇꯔꯚ꯭ꯌꯨ ꯑꯃ ꯐꯦꯁ ꯇꯧꯕ ꯃꯇꯝꯗ ꯁꯨꯝ ꯄꯥꯏꯔ ꯆꯠꯂꯒ ꯑꯩꯒꯤ ꯀꯩꯅꯣꯅꯤ, ꯑꯩꯅ ꯁꯥꯇ꯭ꯔ ꯑꯣꯏꯔꯤꯉꯩꯗ ꯑꯦꯗꯤꯠ ꯇꯧꯔꯒ ꯐꯣꯡꯖꯈꯤꯕ, ꯑꯩꯅ ꯄꯕ꯭ꯂꯤꯁ ꯇꯧꯖꯈꯤꯕ ꯀꯩꯅꯣꯅꯤ, ꯄꯕ꯭ꯂꯤꯀꯦꯁꯟ ꯑꯃꯈꯛꯅꯤ, ꯌꯦꯡꯕꯤꯌꯨꯒ ꯍꯥꯏꯗꯅ ꯍꯥꯏꯔꯒꯗꯤ ꯑꯦꯛꯁꯄꯥꯔꯠꯁꯤꯡꯗꯨꯗ ꯃꯥꯅ ꯏꯝꯄ꯭ꯔꯦꯁ ꯇꯧꯕ ꯉꯝꯒꯗꯕ꯫ ꯑꯣꯖꯥ ꯅꯨꯄꯤ ꯑꯃꯗ ꯃꯈꯧꯔꯤ ꯃꯦꯠꯅꯅꯕ ꯍꯣꯠꯅꯔꯝꯃꯤ ꯍꯥꯏꯕ ITI ꯇꯥꯛꯌꯦꯜꯄꯥꯠꯇ ꯏꯂꯦꯛꯇ꯭ꯔꯣꯅꯤꯛꯀꯤ ꯁꯦꯀꯦꯟ ꯁꯦꯃꯤꯁꯇꯔ ꯇꯝꯂꯤꯕ ꯃꯍꯩꯔꯣꯏ L ꯖꯂꯖꯤꯠ ꯅꯨꯃꯤꯠ 3ꯅꯤꯒꯤ ꯃꯅꯨꯡꯗ ꯃꯅꯤꯄꯨꯔ ꯁꯔꯀꯥꯔ ꯑꯃꯁꯨꯡ ꯃꯔꯤ ꯂꯩꯅꯕꯁꯤꯡꯅ ꯃꯇꯤꯛ ꯆꯥꯕ ꯆꯩꯔꯥꯛ ꯄꯤꯗ꯭ꯔꯕꯗꯤ ITIꯒꯤ ꯏꯟꯁꯇ꯭ꯔꯛꯇꯔꯁꯤꯡ ꯊꯕꯛ ꯂꯦꯞꯄꯒꯤ ꯈꯣꯡꯖꯪ ꯆꯪꯁꯤꯜꯂꯒꯅꯤ ꯍꯥꯏꯔꯤ꯫ ꯃꯍꯩꯔꯣꯏ ꯑꯗꯨꯅ ꯆꯠꯊꯈꯤꯕ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯉꯁꯤ ꯏꯟꯁꯇꯤꯇ꯭ꯌꯨꯠ ꯑꯁꯤꯒꯤ ꯃꯃꯥꯡꯗ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕ ꯃꯤꯑꯣꯏ ꯑꯃꯅ ꯐꯣꯡꯗꯣꯔꯛꯄꯗ, ꯑꯁꯤꯒꯨꯝꯕ ꯃꯤꯑꯣꯏꯁꯤꯡ ꯑꯁꯤ ꯃꯇꯤꯛ ꯆꯥꯕ ꯄꯔꯥ ꯇꯝꯕꯤꯕ ꯇꯉꯥꯏ ꯐꯗꯦ ꯍꯥꯏꯈꯤ꯫ ꯁꯥꯇ꯭ꯔ ꯑꯃꯅ ꯃꯥꯕꯨ ꯇꯥꯛꯄꯤ ꯇꯝꯕꯤꯔꯤꯕ ꯑꯣꯖꯥ ꯑꯃꯒꯤ ꯃꯥꯌꯣꯛꯇ ꯑꯁꯤꯒꯨꯝꯕ ꯅꯠꯇꯕ ꯂꯤꯆꯠ ꯆꯠꯄ, ꯍꯥꯏꯕꯗꯤ ꯂꯥꯏꯐ ꯑꯦꯇꯦꯝ ꯇꯧꯕ, ꯑꯦꯀ꯭ꯌꯨꯁ ꯑꯣꯏꯔꯤꯕ ꯇ꯭ꯔꯦꯅꯤ ꯑꯁꯤ ꯃꯔꯤ ꯂꯩꯅꯕ ꯍꯥꯌꯔ ꯑꯣꯊꯣꯔꯤꯇꯤꯁꯤꯡꯅ ꯌꯥꯝꯅ ꯑꯊꯨꯕ ꯃꯇꯝꯗ, ꯋꯤꯗꯤꯟ 3 ꯗꯦꯖꯀꯤ ꯃꯅꯨꯡꯗ ꯑꯩꯈꯣꯏꯒꯤ ꯆꯞ ꯆꯥꯕ ꯃꯥꯒꯤ ꯃꯁꯥꯒꯤ ꯃꯔꯥꯜꯒꯤ ꯃꯇꯨꯡ ꯏꯟꯅ ꯀꯔꯤꯒꯨꯝꯕ ꯃꯈꯜꯒꯤ ꯗꯟꯗꯤ ꯑꯃꯠꯇ ꯅꯨꯃꯤꯠ 3ꯅꯤ ꯃꯅꯨꯡꯗ ꯄꯤꯕꯤꯔꯛꯇ꯭ꯔꯕꯗꯤ, ꯑꯩꯈꯣꯏꯒꯤ ꯏꯟꯁꯇ꯭ꯔꯛꯇꯔ ꯄꯨꯝꯅꯃꯛꯅ ꯀ꯭ꯂꯥꯁ ꯂꯧꯗꯕ ꯍꯥꯏꯅ ꯑꯩꯈꯣꯏ ꯉꯁꯤꯒꯤ ꯑꯩꯈꯣꯏꯒꯤ ꯄ꯭ꯔꯣꯇꯦꯁ, ꯑꯩꯈꯣꯏꯒꯤ ꯙꯔꯅꯥ ꯑꯁꯤꯗ ꯑꯩꯈꯣꯏ ꯑꯃꯠꯇ ꯑꯣꯏꯅ ꯑꯩꯈꯣꯏ ꯁ꯭ꯇꯥꯐ ꯃꯤꯇꯤꯡꯗ ꯑꯩꯈꯣꯏ ꯋꯥꯔꯦꯞ ꯂꯧꯖꯈ꯭ꯔꯦ꯫ ꯂꯥꯛꯂꯤꯕ 16ꯁꯨꯕ ꯂꯣꯛ ꯁꯚꯥ ꯃꯤꯈꯜꯗ ꯁꯔꯀꯥꯔꯒ ꯁꯁꯄꯦꯟꯁꯟ ꯑꯣꯐ ꯑꯣꯄꯔꯦꯁꯟ ꯇꯧꯅꯔꯤꯕ ꯇꯣꯉꯥꯟ ꯇꯣꯉꯥꯟꯕ ꯂꯥꯜꯍꯧꯂꯨꯞꯁꯤꯡꯒꯤ ꯚꯣꯠ ꯊꯥꯗꯕ ꯌꯥꯔꯕ ꯃꯤꯑꯣꯏꯁꯤꯡ ꯚꯣꯠ ꯊꯥꯗꯕ ꯌꯥꯍꯟꯅꯕ ꯍꯣꯠꯅꯔꯤ ꯍꯥꯏꯅ ꯆꯤꯐ ꯏꯂꯦꯛꯇꯣꯔꯦꯜ ꯑꯣꯐꯤꯁꯔ ꯃꯅꯤꯄꯨꯔ ꯑꯣ ꯅꯕꯀꯤꯁꯣꯔꯅ ꯉꯁꯤ ꯃꯅꯤꯄꯨꯔ ꯌꯨꯅꯤꯚꯔꯁꯤꯇꯤꯗ ꯄꯥꯡꯊꯣꯛꯄ ꯃꯤꯈꯜꯒꯤ ꯃꯇꯥꯡꯗ ꯈꯟꯅ ꯅꯩꯅꯕꯒꯤ ꯊꯧꯔꯝꯗ ꯐꯣꯡꯗꯣꯛꯈ꯭ꯔꯦ꯫ Chief electoral officer Manipur, NSS cell Manipur university ꯑꯃꯗꯤ NYK Imphal ꯋꯦꯁꯅ ꯁꯤꯟꯗꯨꯅ ꯄꯥꯡꯊꯣꯛꯈꯤꯕ ꯏꯟꯇꯔꯦꯛꯁꯟ ꯄ꯭ꯔꯣꯒ꯭ꯔꯥꯝ ꯑꯗꯨꯗ NSS ꯌꯨꯅꯤꯠꯀꯤ ꯚꯣꯂꯨꯟꯇꯤꯌꯔꯁꯤꯡꯅ ꯁꯔꯨꯛ ꯌꯥꯈꯤ꯫ ꯃꯅꯤꯄꯨꯔ ꯌꯨꯅꯤꯚꯔꯁꯤꯇꯤꯒꯤ ꯁꯦꯟꯇꯤꯅꯔꯤ ꯍꯣꯜꯗ ꯄꯥꯡꯊꯣꯛꯈꯤꯕ ꯊꯧꯔꯝ ꯑꯗꯨꯗ ꯆꯤꯐ ꯏꯂꯦꯛꯇꯣꯔꯦꯜ ꯑꯣꯐꯤꯁꯔ ꯃꯅꯤꯄꯨꯔ ꯑꯣ ꯅꯕꯀꯤꯁꯣꯔ ꯑꯃꯗꯤ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ HNK ꯁꯔꯃꯅ ꯑꯊꯣꯏꯕ ꯃꯤꯊꯨꯡꯂꯦꯟꯁꯤꯡ ꯑꯣꯏꯈꯤ꯫ ꯃꯍꯩꯔꯣꯏ ꯑꯃꯗꯤ NYKꯒꯤ ꯚꯣꯂꯨꯟꯇꯤꯌꯔꯁꯤꯡꯅ ꯍꯪꯈꯤꯕ ꯇꯣꯉꯥꯟ ꯇꯣꯉꯥꯟꯕ ꯋꯥꯍꯪꯒꯤ ꯄꯥꯎꯈꯨꯝꯗ ꯑꯣ ꯅꯕꯀꯤꯁꯣꯔꯅ ꯏꯟꯗꯤꯌꯥꯒꯤ ꯑꯣꯏꯅ ꯑꯄꯨꯟꯕ ꯚꯣꯇꯔ ꯀ꯭ꯔꯣꯔ 84ꯅ ꯁꯔꯨꯛ ꯌꯥꯗꯨꯅ MP 543 ꯈꯟꯒꯗꯧꯔꯤꯕ ꯃꯤꯈꯜ ꯑꯁꯤ ꯑꯀꯤꯕ ꯌꯥꯎꯗꯅ ꯑꯄꯥꯝꯕ ꯃꯤꯔꯦꯞꯁꯤꯡꯗ ꯚꯣꯠ ꯊꯥꯗꯕꯤꯌꯨ꯫ ꯃꯤꯈꯜ ꯑꯁꯤꯗ ꯏꯂꯦꯛꯇ꯭ꯔꯣꯅꯤꯛ ꯚꯣꯇꯤꯡ ꯃꯦꯁꯤꯟꯗ ꯑꯄꯥꯝꯕ ꯀꯦꯟꯗꯤꯗꯦꯠ ꯈꯟꯕꯒꯤ ꯃꯊꯛꯇ ꯀꯔꯤꯒꯨꯝꯕ ꯑꯄꯥꯝꯕ ꯑꯃꯠꯇ ꯌꯥꯎꯗ꯭ꯔꯕꯗꯤ ꯅꯟ ꯑꯣꯐ the ꯑꯕꯚ ꯍꯥꯏꯕ ꯕꯇꯟ ꯑꯃꯁꯨ ꯃꯦꯁꯤꯟ ꯑꯗꯨꯗ ꯌꯥꯎꯒꯅꯤ꯫ ꯏꯄꯤꯛ ꯀꯥꯔꯗ ꯄꯥꯏꯍꯧꯗꯕꯁꯤꯡꯅ BLOꯒꯤ ꯈꯨꯠꯊꯥꯡꯗ ꯄꯤꯕ ꯚꯣꯇꯔ ꯁ꯭ꯂꯤꯞ ꯑꯃ ꯄꯥꯏꯔꯒ ꯚꯣꯠ ꯊꯥꯗꯕ ꯌꯥꯕꯒꯤ ꯈꯨꯗꯣꯡꯆꯥꯕ ꯐꯪꯒꯅꯤ꯫ ꯏꯄꯤꯛ ꯀꯥꯔꯗꯁꯤꯡ ꯑꯁꯤ ꯏꯂꯦꯛꯁꯟ ꯃꯃꯥꯡꯗ ꯚꯣꯇꯔ ꯈꯨꯗꯤꯡꯃꯛꯇ ꯐꯪꯍꯟꯅꯕ ꯊꯕꯛ ꯄꯥꯏꯈꯠꯂꯤ ꯍꯥꯏꯈꯤ꯫ ꯁꯨꯗ ꯂꯩꯔꯤꯕ UG ꯒ꯭ꯔꯨꯞꯁꯤꯡ ꯚꯣꯠ ꯊꯥꯗꯕ ꯌꯥꯅꯅꯕ ꯊꯧꯔꯥꯡ ꯂꯧꯈꯠꯂꯤ꯫ ꯑꯗꯨꯝ ꯑꯣꯏꯅꯃꯛ, ꯖꯦꯜꯗ ꯂꯩꯔꯤꯕꯁꯤꯡꯒꯤꯗꯤ ꯃꯈꯣꯏꯒꯤ ꯚꯣꯇꯤꯡ ꯔꯥꯏꯠꯁꯀꯤ ꯃꯇꯥꯡꯗ ꯏꯂꯦꯛꯁꯟ ꯀꯃꯤꯁꯟ ꯑꯣꯐ ꯏꯟꯗꯤꯌꯥꯒꯤ ꯃꯥꯏꯀꯩꯗꯒꯤ ꯈꯪꯍꯜꯂꯛꯄ ꯂꯩꯇ꯭ꯔꯤ ꯍꯥꯏꯈꯤ꯫ ꯌꯥꯝꯅ ꯇꯥꯡꯅ ꯂꯥꯛꯏꯕ ꯑꯗꯨꯒꯨꯝꯕ ꯈꯨꯗꯣꯡꯆꯥꯕꯁꯤ ꯚꯣꯇꯔ ꯈꯨꯗꯤꯡꯃꯛꯅ ꯃꯁꯤ ꯈꯨꯗꯣꯡꯆꯥꯕꯁꯤ ꯁꯤꯖꯤꯟꯅꯕ ꯇꯥꯕ꯫ ꯃꯁꯤ ꯁꯤꯖꯤꯟꯅꯍꯧꯗꯕ ꯇꯥꯔꯒꯗꯤ ꯗꯦꯃꯣꯀ꯭ꯔꯦꯁꯤ ꯂꯩꯇꯕꯒ ꯆꯞ ꯃꯥꯟꯅꯔꯦ, ꯑꯩꯒꯤ ꯔꯥꯏꯠ ꯃꯥꯡꯍꯟꯕꯒ ꯆꯞ ꯃꯥꯟꯅꯔꯦ꯫ ꯑꯗꯨꯅ ꯑꯩ ꯍꯥꯏꯕ ꯚꯣꯇꯔ ꯈꯨꯗꯤꯡꯃꯛꯀꯤ ꯔꯥꯏꯠꯁꯦ ꯍꯦꯛ ꯆꯍꯤ 18 ꯁꯨꯕ ꯍꯧꯕꯗꯒꯤ ꯑꯩꯈꯣꯏ ꯔꯥꯏꯠꯁꯤ ꯐꯪꯉꯕꯅꯤ꯫ ꯚꯣꯇꯔ ꯑꯥꯏꯗꯦꯟꯇꯤꯇꯤ ꯀꯥꯔꯗ ꯂꯩꯔꯕ꯭ꯔꯥ, ꯃꯤꯡꯗ ꯌꯥꯎꯕ꯭ꯔꯥ ꯌꯥꯎꯗꯕ꯭ꯔꯥ ꯍꯥꯏꯁꯤ ꯑꯩꯈꯣꯏꯒꯤ NSSꯒꯤ ꯚꯣꯂꯨꯟꯇꯤꯌꯔꯁꯤꯡꯅ ꯃꯥꯏ ꯃꯥꯏ ꯂꯩꯔꯤꯕ ꯂꯩꯀꯥꯏꯁꯤꯡꯗ ꯍꯥꯏꯔꯞ ꯆꯦꯛ ꯇꯧꯕꯤꯌꯨ꯫ ꯁꯤ ꯗꯣꯉꯦꯜꯕꯨ ꯁꯧꯒꯠꯄ ꯌꯥꯔꯣꯏ ꯍꯥꯏꯅ CPIꯒ ꯆꯠꯃꯤꯟꯅꯔꯤꯕꯁꯤꯡꯗ ꯁꯛꯈꯪꯗꯕꯁꯤꯡꯅ ꯇꯦꯂꯤꯐꯣꯟꯒꯤ ꯈꯨꯠꯊꯥꯡꯗ ꯀꯤꯍꯜꯂꯛꯄꯕꯨ JDU Manipur ꯁ꯭ꯇꯦꯠꯅ ꯀꯟꯗꯦꯝ ꯇꯧꯕꯒ ꯂꯣꯏꯅꯅ ꯑꯁꯤꯒꯨꯝꯕ ꯐꯠꯇꯕ ꯃꯤꯑꯣꯏꯁꯤꯡ ꯐꯥꯅꯅꯕ ꯍꯣꯠꯅꯕꯗ JDUꯅ ꯃꯇꯦꯡ ꯄꯥꯡꯒꯅꯤ ꯍꯥꯏꯅ ꯄꯥꯔꯇꯤꯒꯤ ꯄ꯭ꯔꯁꯤꯗꯦꯟꯠ ꯇꯣꯝꯕꯤꯅ ꯄꯥꯎꯃꯤꯁꯤꯡꯗ ꯐꯣꯡꯗꯣꯛꯈ꯭ꯔꯦ꯫ ꯑꯁꯤꯒꯨꯝꯕ ꯌꯥꯝꯅ ꯅꯨꯡꯉꯥꯏꯇꯕ ꯊꯧꯗꯣꯛ ꯑꯁꯤ ꯃꯁꯤ ꯊꯣꯛꯍꯟꯕ ꯑꯗꯨꯒꯨꯝꯕ ꯃꯤꯑꯣꯏ ꯑꯗꯣ ꯖꯅꯇꯥ ꯗꯜ ꯌꯨꯅꯥꯏꯇꯦꯗꯅ ꯀꯟꯗꯦꯝ ꯇꯧꯏ꯫ ꯃꯅꯤꯄꯨꯔꯤ ꯁ꯭ꯇꯨꯗꯦꯟꯠꯁ ꯐꯦꯗꯔꯦꯁꯟ ꯂꯤꯂꯣꯡ ꯕ꯭ꯔꯥꯟꯆꯀꯤ ꯏꯪ 2013-14ꯒꯤ ꯅꯧꯅ ꯊꯧ ꯄꯨꯅꯅꯕ ꯃꯤꯑꯣꯏ 21 ꯈꯟꯈ꯭ꯔꯦ꯫ ꯄ꯭ꯔꯁꯤꯗꯦꯟꯠꯗ ꯂꯤꯂꯣꯡ ꯍꯥꯎꯔꯩꯕꯤ ꯀꯣꯂꯦꯖꯀꯤ MD Ajmer Hussain, college ꯑꯁꯤꯃꯛꯀꯤ BS ꯁꯃꯤꯔꯕꯨ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯑꯃꯥꯗꯥꯅ ꯉꯔꯥꯡ ꯇꯣꯞ ꯃꯈꯥ ꯂꯩꯀꯥꯏ ꯋꯨꯃꯦꯟꯁ ꯋꯦꯜꯐꯤꯌꯔ ꯑꯦꯁꯣꯁꯤꯌꯦꯁꯟ, ꯇꯣꯞ ꯁꯒꯣꯜꯁꯦꯝ ꯄꯨꯈ꯭ꯔꯤ ꯃꯄꯥꯜ women's development association, oriental pioneer association ꯑꯃꯗꯤ ꯁꯣꯁꯤꯌꯦꯜ ꯑꯦꯊꯂꯦꯇꯤꯛꯁ ꯀ꯭ꯂꯕꯀ ꯈꯨꯠꯁꯝꯅꯗꯨꯅ ꯃꯌꯥꯏ ꯀꯥꯕ ꯆꯤꯟꯖꯥꯛꯀꯤ ꯃꯥꯌꯣꯛꯇ ꯃꯤꯌꯥꯝꯒꯤ ꯑꯣꯏꯕ ꯑꯐꯣꯡꯕ ꯈꯟꯅ ꯅꯩꯅꯕ ꯑꯃ ꯇꯣꯞ ꯃꯈꯥ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯃꯤꯐꯝ ꯑꯗꯨꯗ ꯑꯃꯥꯗꯥ ꯃꯌꯥꯏ ꯂꯣꯏꯁꯪꯒꯤ ꯄ꯭ꯔꯁꯤꯗꯦꯟꯠ M ꯄꯗꯃꯤꯅꯤ ꯂꯩꯃ, ꯁꯦꯀ꯭ꯔꯦꯇꯔꯤ ꯖꯦꯅꯔꯦꯜ PH phony Meitei, association ꯑꯃꯁꯨꯡ ꯀ꯭ꯂꯕꯀꯤ ꯂꯨꯆꯤꯡꯕ ꯀꯌꯥꯁꯨ ꯁꯔꯨꯛ ꯌꯥꯈꯤ꯫ ꯃꯤꯐꯝ ꯑꯁꯤꯅ ꯇꯣꯞ ꯑꯋꯥꯡ ꯂꯩꯀꯥꯏ ꯑꯃꯗꯤ ꯃꯁꯤꯒꯤ ꯑꯀꯣꯏꯕꯗ ꯃꯈꯜ ꯈꯨꯗꯤꯡꯃꯛꯀꯤ ꯃꯌꯥꯏ ꯀꯥꯕ ꯆꯤꯟꯖꯥꯛ ꯁꯤꯖꯤꯟꯅꯕ ꯑꯃꯗꯤ ꯂꯂꯣꯟꯕꯁꯤꯡ ꯄꯨꯝꯊꯤꯡ ꯊꯤꯡꯕꯒꯤ ꯋꯥꯔꯦꯞ ꯂꯧꯕꯗ ꯅꯠꯇꯅ, ꯂꯥꯛꯂꯤꯕ ꯃꯥꯔꯆ 27ꯇꯒꯤ 28ꯒꯤ ꯑꯌꯨꯛ ꯐꯥꯎꯕ ꯅꯣꯡꯃꯥꯏꯖꯤꯡ ꯆꯤꯡꯗ ꯕꯥꯔꯨꯅꯤ ꯀꯥꯗꯨꯅ ꯂꯥꯏ ꯈꯨꯔꯨꯝꯕ ꯂꯥꯛꯂꯤꯕ ꯃꯤꯑꯣꯏꯁꯤꯡꯅ ꯃꯌꯥꯏ ꯀꯥꯕ ꯆꯤꯟꯖꯥꯛ ꯁꯤꯖꯤꯟꯅꯗꯨꯅ ꯁꯥꯟꯅꯩ ꯌꯨꯅꯩ ꯑꯃꯗꯤ ꯂꯂꯣꯟꯕ ꯊꯤꯡꯅꯕꯁꯨ ꯌꯥꯅꯈ꯭ꯔꯦ꯫ ꯏꯟꯗꯤꯌꯥꯒꯤ ꯄꯥꯔꯂꯤꯌꯥꯃꯦꯟꯠ ꯏꯂꯦꯛꯁꯟꯒꯤ ꯑꯥꯎꯇꯔ ꯑꯃꯁꯨꯡ ꯏꯟꯅꯔ ꯑꯅꯤꯃꯛꯇ ꯃꯤꯈꯜ ꯄꯥꯡꯊꯣꯛꯄꯗ URF ꯃꯅꯤꯄꯨꯔꯅ ꯑꯊꯤꯡꯕ ꯊꯝꯂꯦ ꯍꯥꯏꯔꯤ꯫ ꯂꯨꯞ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯁꯅꯥꯖꯥꯎꯕ ꯃꯩꯇꯩꯅ ꯊꯣꯔꯛꯄ ꯆꯦꯔꯣꯜ ꯑꯃꯗ ꯑꯊꯤꯡꯕ ꯑꯁꯤ ꯏꯟꯗꯤꯌꯥꯒꯤ ꯄꯣꯂꯤꯇꯤꯀꯦꯜ ꯄꯥꯔꯇꯤ ꯈꯨꯗꯤꯡꯃꯛ ꯃꯃꯤꯡꯗ ꯈꯦꯟꯅꯕ ꯃꯤꯠꯌꯦꯡ ꯊꯝꯗꯅ ꯁ꯭ꯇꯦꯠ ꯑꯁꯤꯒꯤ ꯄꯣꯂꯤꯇꯤꯀꯦꯜ ꯄꯥꯔꯇꯤꯁꯨ ꯌꯥꯎꯅ ꯑꯊꯤꯡꯕ ꯑꯁꯤ ꯀꯣꯟꯁꯤꯟꯒꯅꯤ꯫ ꯚꯣꯠ ꯍꯥꯏꯕꯁꯤ ꯃꯥꯂꯦꯝ ꯄꯨꯝꯕꯒꯤ ꯑꯣꯏꯅ ꯆꯠꯅꯔꯤꯕꯁꯤ ꯃꯅꯤꯡ ꯇꯝꯕ ꯂꯩꯕꯥꯛ ꯑꯃꯗ ꯂꯩꯕꯥꯛ ꯑꯗꯨꯒꯤ ꯑꯥꯏꯟꯅ ꯄꯤꯕ ꯍꯛ ꯑꯗꯨ ꯃꯅꯤꯡ ꯇꯝꯅ ꯎꯠꯊꯣꯛꯄꯅꯤ꯫ ꯏꯟꯗꯤꯌꯥꯒꯤ ꯁꯦꯀ꯭ꯌꯨꯔꯤꯇꯤꯅ ꯆꯌꯣꯝ ꯁꯥꯅ ꯉꯥꯛꯇꯨꯅ ꯏꯟꯗꯤꯌꯥꯅ ꯅꯝꯗꯨꯅ ꯂꯧꯁꯤꯟꯈꯤꯕ ꯃꯅꯤꯄꯨꯔꯗ ꯏꯟꯗꯤꯌꯥꯅ ꯅꯝꯗꯨꯅ ꯃꯤꯈꯜ ꯄꯥꯡꯊꯣꯛꯄ UNꯒꯤ ꯏꯟꯇꯔꯅꯦꯁꯅꯦꯜ ꯂꯣ, ꯃꯥꯂꯦꯝꯒꯤ ꯋꯥꯌꯦꯜꯅ ꯌꯥꯗꯕ ꯑꯃꯅꯤ꯫ ꯑꯩꯈꯣꯏꯒꯤ ꯃꯤꯌꯥꯝꯅ ꯚꯣꯠ ꯑꯁꯤ ꯌꯥꯎꯐꯝ ꯊꯣꯛꯇꯦ꯫ ꯃꯊꯪ ꯊꯥꯗ ꯄꯥꯡꯊꯣꯛꯀꯗꯕ MP ꯃꯤꯈꯜ ꯑꯁꯤꯗ ꯃꯤꯔꯦꯞ ꯑꯣꯏꯔꯤꯕ ꯃꯅꯤꯄꯨꯔꯒꯤ ꯃꯤꯑꯣꯏ ꯄꯨꯝꯕ ꯂꯨꯞ ꯑꯁꯤꯅ ꯌꯦꯛꯅꯕ ꯏꯟꯗꯤꯌꯥ ꯑꯣꯏꯅ ꯎꯒꯅꯤ ꯑꯃꯁꯨꯡ ꯌꯦꯛꯅꯕ ꯑꯃꯗ ꯂꯩꯒꯗꯕ ꯃꯤꯠꯌꯦꯡ ꯑꯗꯨꯗꯒꯤ ꯍꯣꯡꯂꯣꯏ꯫ ꯃꯤꯈꯜ ꯑꯁꯤꯒ ꯃꯔꯤ ꯂꯩꯅꯅ ꯆꯦꯟ ꯆꯣꯡꯂꯤꯕ, ꯁꯤꯜꯂꯤ ꯂꯥꯡꯂꯤꯕꯁꯤꯡꯁꯨ ꯆꯞ ꯃꯥꯟꯅꯅ ꯂꯧꯒꯅꯤ ꯍꯥꯏꯔꯤ꯫ ꯑꯦꯒ꯭ꯔꯤꯀꯜꯆꯔ ꯑꯃꯗꯤ ꯃꯁꯤꯒ ꯃꯔꯤ ꯂꯩꯅꯕ ꯍꯤꯔꯝꯁꯤꯡꯗ ꯊꯦꯡꯅꯔꯤꯕ ꯏꯁꯨꯁꯤꯡ, ꯈꯨꯗꯣꯡꯆꯥꯗꯕ ꯑꯃꯁꯨꯡ ꯁ꯭ꯇ꯭ꯔꯦꯇꯦꯖꯤꯒꯤ ꯃꯇꯥꯡꯗ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯅ ꯁꯤꯟꯗꯨꯅ ꯏꯟꯇꯔꯐꯦꯁ ꯃꯤꯇꯤꯡ ꯑꯃ ꯌꯨꯅꯤꯚꯔꯁꯤꯇꯤ ꯑꯁꯤꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯃꯤꯐꯝ ꯑꯁꯤꯗ KVKꯒꯤ ꯄ꯭ꯔꯣꯒ꯭ꯔꯥꯝ ꯀꯣꯑꯣꯔꯗꯤꯅꯦꯇꯔ, ꯐꯤꯁꯔꯤ ꯗꯤꯄꯥꯔꯠꯃꯦꯟꯠ, ꯃꯤꯖꯣꯔꯥꯝꯒꯤ ꯚꯦꯇꯔꯤꯅꯔꯤ ꯀꯣꯂꯦꯖ ꯑꯃꯁꯨꯡ ꯕꯔꯥꯄꯥꯅꯤ ꯁꯤꯂꯣꯡꯒꯤ ꯑꯦꯒ꯭ꯔꯤ ꯀꯣꯂꯦꯖꯇꯒꯤ ꯂꯥꯛꯄ ꯁꯥꯏꯟꯇꯤꯁ ꯄ꯭ꯔꯣꯐꯦꯁꯔꯁꯤꯡꯁꯨ ꯁꯔꯨꯛ ꯌꯥꯈꯤ꯫ ꯌꯨꯅꯤꯚꯔꯁꯤꯇꯤꯒꯤ ꯗꯤꯟ ꯗꯣꯛꯇꯔ JM ꯂꯥꯏꯁ꯭ꯔꯝꯅ ꯂꯧꯃꯤꯁꯤꯡꯅ ꯄꯣꯠꯊꯣꯛ ꯍꯦꯟꯅ ꯄꯨꯊꯣꯛꯅꯕ ꯍꯣꯠꯅꯕꯗ ꯊꯦꯡꯅꯔꯤꯕ ꯈꯨꯗꯣꯡꯆꯥꯗꯕꯁꯤꯡ ꯀꯣꯛꯅꯅꯕ ꯄꯥꯟꯗꯝꯗ ꯃꯤꯐꯝ ꯑꯁꯤ ꯄꯥꯡꯊꯣꯛꯄꯅꯤ꯫ ꯃꯁꯤꯗꯒꯤ ꯐꯪꯂꯛꯄ ꯋꯥꯈꯜꯂꯣꯟꯁꯤꯡ ꯀꯔꯝꯕ ꯍꯤꯔꯝꯂꯣꯝꯗ ꯍꯦꯟꯅ ꯃꯤꯠꯌꯦꯡ ꯊꯝꯗꯨꯅ ꯔꯤꯁꯔꯆ ꯇꯧꯒꯗꯒꯦ ꯍꯥꯏꯕꯗꯨ ꯈꯪꯗꯣꯛꯀꯅꯤ꯫ ꯊꯧꯔꯝ ꯑꯁꯤꯗ ꯌꯨꯅꯤꯚꯔꯁꯤꯇꯤ ꯑꯁꯤꯒꯤ ꯗꯥꯏꯔꯦꯛꯇꯔ ꯔꯤꯁꯔꯆ ꯗꯣꯛꯇꯔ ꯔꯣꯍꯤꯅꯤ ꯀꯨꯃꯥꯔꯁꯨ ꯁꯔꯨꯛ ꯌꯥꯈꯤ꯫ ꯏꯟꯇꯔꯐꯦꯁ ꯃꯤꯇꯤꯡ ꯑꯁꯤ ꯌꯥꯝ ꯃꯔꯨ ꯑꯣꯏꯕ, ꯃꯅꯤꯄꯨꯔꯒꯤꯗꯃꯛꯇ ꯑꯃꯁꯨꯡ ꯅꯣꯔꯠ ꯏꯁꯀꯤꯗꯃꯛꯇ ꯌꯥꯝ ꯃꯔꯨ ꯑꯣꯏꯕ ꯑꯗꯨꯒꯨꯝꯕ ꯊꯧꯗꯣꯛ ꯑꯃꯅꯤ꯫ ꯑꯗꯨꯒ ꯍꯥꯏꯔꯤꯕ ꯄ꯭ꯔꯣꯒ꯭ꯔꯥꯝꯁꯤꯅ ꯑꯩꯈꯣꯏꯒꯤ ꯐꯥꯔꯃꯔꯒꯤ ꯑꯋꯥꯕ, ꯐꯥꯔꯃꯔꯒꯤ ꯅꯨꯡꯉꯥꯏꯇꯕ, ꯐꯥꯔꯃꯔꯅ ꯊꯦꯡꯅꯔꯤꯕ, ꯀꯔꯤ ꯍꯥꯏꯅꯤ, ꯈꯨꯗꯣꯡꯆꯥꯗꯕ ꯃꯌꯥꯝꯁꯤꯡꯗꯣ ꯃꯗꯨ ꯅꯩꯅꯔꯦ ꯍꯥꯏꯔꯒ ꯑꯩꯈꯣꯏꯅ ꯐꯥꯔꯃꯔꯁꯀꯤ ꯄ꯭ꯔꯣꯕ꯭ꯂꯦꯝꯁꯤꯡꯁꯤ ꯑꯩꯈꯣꯏ ꯅꯩꯅꯔꯒꯗꯤ ꯑꯩꯈꯣꯏ ꯄ꯭ꯔꯗꯛꯁꯟꯗ ꯑꯃꯁꯨꯡ ꯄ꯭ꯔꯗꯛꯇꯤꯚꯤꯇꯤꯗ ꯑꯗꯨꯒ ꯄꯨꯝꯅꯃꯛꯇ ꯑꯐꯕ ꯑꯣꯏꯗꯣꯏꯅꯤ꯫ ꯄꯨꯝꯅꯃꯛꯁꯤꯗ ꯂꯧꯃꯤ ꯏꯆꯤꯟ ꯏꯅꯥꯎꯒꯤꯗꯃꯛꯇ ꯑꯐꯕ ꯑꯣꯏꯒꯗꯧꯕꯅꯤ꯫ ꯂꯧꯃꯤ ꯏꯆꯤꯟ ꯏꯅꯥꯎꯒꯤꯗꯃꯛꯇꯅꯤ ꯑꯩꯈꯣꯏ ꯉꯁꯤ ꯇꯧꯖꯔꯤꯕꯁꯤ꯫ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔ ꯑꯃꯁꯨꯡ ꯏꯝꯐꯥꯜ ꯏꯁꯀꯤ ꯄꯧꯔꯥꯕꯤꯒꯤ ꯂꯨꯞ ꯃꯔꯤ, ꯄꯧꯔꯥꯕꯤ ꯗꯦꯕꯂꯞꯃꯦꯟ ꯀꯃꯤꯇꯤ, ꯄꯧꯔꯥꯕꯤ ꯔꯥꯏꯖꯤꯡ ꯀ꯭ꯂꯕ, ꯄꯧꯔꯥꯕꯤ ꯅꯍꯥꯔꯣꯜ ꯌꯥꯏꯐ ꯀꯥꯡꯂꯨꯞ ꯑꯃꯁꯨꯡ ꯄꯧꯔꯥꯕꯤ ꯃꯩꯔꯥ ꯄꯥꯏꯕꯤꯒ ꯈꯨꯠꯁꯝꯅꯗꯨꯅ ꯃꯩꯇꯩꯁꯤꯡꯕꯨ ꯚꯥꯔꯠ ꯁꯪꯕꯤꯙꯥꯟꯒꯤ ꯃꯈꯥꯗ ꯁꯦꯗꯨꯜ ꯇ꯭ꯔꯥꯏꯕꯀꯤ ꯂꯤꯁꯇ ꯆꯜꯍꯜꯂꯨ ꯍꯥꯏꯕ ꯗꯥꯕꯤꯒꯤ ꯃꯇꯥꯡꯗ ꯃꯤꯐꯝ ꯄꯥꯡꯊꯣꯛꯈ꯭ꯔꯦ꯫ ꯀꯃꯤꯇꯤ ꯑꯁꯤꯅ ꯀꯣꯗꯣꯝꯄꯣꯛꯄꯤ ꯃꯃꯥꯡ ꯂꯩꯀꯥꯏꯗꯁꯨ ꯁꯤꯅꯦ ꯀ꯭ꯂꯕꯀ ꯈꯨꯠꯁꯝꯅꯗꯨꯅ ꯊꯧꯔꯝ ꯑꯁꯤ ꯄꯥꯡꯊꯣꯛꯈꯤ꯫ ꯃꯩꯇꯩꯕꯨ ꯁꯦꯗꯨꯜ ꯇ꯭ꯔꯥꯏꯕꯇ ꯆꯜꯍꯟꯅꯕ ꯍꯣꯠꯅꯃꯤꯟꯅꯕ ꯑꯃꯗꯤ ꯃꯅꯤꯄꯨꯔ ꯁꯔꯀꯥꯔꯅ ꯑꯊꯨꯕ ꯃꯇꯝꯗ ꯁꯦꯟꯇꯔꯗ ꯔꯤꯀꯃꯦꯟ ꯇꯧꯍꯟꯅꯕ ꯇꯛꯁꯤꯟꯃꯤꯟꯅꯕ ꯍꯥꯏꯅ ꯌꯥꯅꯈ꯭ꯔꯦ꯫ ꯏꯪꯂꯤꯁꯀꯤ ꯑꯣꯖꯥꯁꯤꯡꯒꯤ ꯅꯨꯃꯤꯠ ꯍꯨꯝꯅꯤꯒꯤ ꯇ꯭ꯔꯦꯅꯤꯡ ꯄ꯭ꯔꯣꯒ꯭ꯔꯥꯝ ꯑꯃ ꯁꯩꯅꯤꯛ ꯁ꯭ꯀꯨꯜ ꯏꯝꯐꯥꯜꯗ ꯄꯥꯡꯊꯣꯛꯈ꯭ꯔꯦ꯫ ꯇ꯭ꯔꯦꯅꯤꯡ ꯑꯁꯤꯗ ESL studies ꯗꯤꯄꯥꯔꯠꯃꯦꯟꯠꯀꯤ head professor M.E. ꯃꯦꯙꯥꯁꯔꯟ, university of ꯍꯥꯏꯗ꯭ꯔꯕꯥꯗꯀꯤ Department of English and Foreign Language ꯗꯤꯄꯥꯔꯠꯃꯦꯟꯠꯀꯤ assistant professor doctor Revati ꯁ꯭ꯔꯤꯅꯤꯕꯥꯁꯅ ꯁꯩꯅꯤꯛ ꯁ꯭ꯀꯨꯜꯒꯤ ꯑꯣꯖꯥꯁꯤꯡꯕꯨ ꯇꯥꯛꯄꯤ ꯇꯝꯕꯤꯈꯤ꯫ ꯍꯤꯜ ꯀ꯭ꯔꯣꯁ ꯏꯪꯂꯤꯁ ꯁ꯭ꯀꯨꯜ ꯖꯤꯔꯤꯕꯥꯝꯅ ꯁꯤꯟꯗꯨꯅ ꯅꯨꯃꯤꯠ ꯅꯤꯅꯤ ꯆꯠꯊꯔꯛꯈꯤꯕ ꯂꯥꯏꯐ ꯁ꯭ꯀꯤꯜ ꯇ꯭ꯔꯦꯅꯤꯡ ꯄ꯭ꯔꯣꯒ꯭ꯔꯥꯝ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯁ꯭ꯀꯨꯜꯒꯤ ꯄ꯭ꯔꯤꯟꯁꯤꯄꯥꯜ ꯊꯣꯉꯥꯝ ꯒꯣꯟꯃꯩ, ꯋꯨꯗꯂꯦꯟ ꯅꯔꯁꯤꯡ ꯏꯟꯁꯇꯤꯇ꯭ꯌꯨꯠ ꯁꯤꯂꯣꯡꯒꯤ ꯂꯦꯛꯆꯔꯔ ꯑꯖꯤꯠ ꯉꯥꯀꯥꯃꯩꯁꯨ ꯁꯔꯨꯛ ꯌꯥꯈꯤ꯫ ꯇ꯭ꯔꯦꯅꯤꯡ ꯑꯁꯤꯗ ꯃꯍꯩꯔꯣꯏ 50 ꯑꯃꯁꯨꯡ ꯑꯣꯖꯥ 15ꯅ ꯁꯔꯨꯛ ꯌꯥꯈꯤ꯫ ꯕꯥꯔꯨꯅꯤ ꯂꯥꯏ ꯈꯨꯔꯨꯝꯕ ꯅꯨꯃꯤꯠꯇ ꯀꯅꯥꯒꯨꯝꯕꯁꯤꯡꯅ ꯅꯣꯡꯃꯥꯏꯖꯤꯡ ꯆꯤꯡꯒꯤ ꯑꯀꯣꯏꯕꯗ ꯑꯃꯗꯤ ꯆꯤꯡ ꯃꯊꯛꯀꯤ ꯃꯐꯝꯁꯤꯡꯗ ꯃꯌꯥꯏ ꯀꯥꯕ ꯅꯤꯁꯥ ꯄꯨꯔꯛꯇꯨꯅ ꯁꯤꯖꯤꯟꯅꯕ ꯑꯃꯗꯤ ꯂꯂꯣꯟꯕ ꯇꯧꯕꯤꯒꯅꯨ ꯍꯥꯏꯅ ꯑꯃꯥꯗꯥ ꯅꯣꯡꯄꯣꯛ ꯁꯟꯖꯦꯟꯕꯝ ꯈꯨꯂꯦꯟ ꯋꯤꯃꯦꯟꯁ ꯋꯦꯜꯐꯤꯌꯔ ꯑꯦꯁꯣꯁꯤꯌꯦꯁꯟ, ꯁꯟꯖꯦꯟꯕꯝ ꯈꯨꯂꯦꯟ ꯚꯤꯂꯦꯖ ꯗꯦꯕꯂꯞꯃꯦꯟꯠ ꯀꯃꯤꯇꯤ ꯑꯃꯗꯤ ꯁꯣꯁꯤꯌꯦꯜ ꯗꯦꯕꯂꯞꯃꯦꯟꯠ ꯑꯦꯁꯣꯁꯤꯌꯦꯁꯟ ꯁꯟꯖꯦꯟꯕꯝꯒꯤ ꯃꯥꯏꯀꯩꯗꯒꯤ ꯈꯪꯍꯜꯂꯛꯂꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, ꯈꯨꯔꯥꯏ ꯄꯣꯂꯣ ꯀ꯭ꯂꯕ ꯑꯃꯗꯤ ꯃꯅꯤꯄꯨꯔ ꯄꯨꯂꯤꯁ ꯄꯣꯂꯣ ꯇꯤꯝ A ꯃꯔꯤꯁꯨꯕ 57ꯁꯨꯕ mountain division polo ꯇꯣꯔꯅꯥꯃꯦꯟꯠꯀꯤ ꯑꯍꯥꯟꯕ ꯁꯦꯃꯤꯐꯥꯏꯅꯦꯜꯗ ꯊꯦꯡꯅꯔꯒꯅꯤ꯫ ꯃꯅꯤꯄꯨꯔ ꯍꯣꯔꯁ ꯔꯥꯏꯗꯤꯡ ꯑꯃꯗꯤ ꯄꯣꯂꯣ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯇꯤꯝ 14ꯅ ꯁꯔꯨꯛ ꯌꯥꯗꯨꯅ ꯆꯠꯊꯔꯤꯕ ꯃꯔꯤꯁꯨꯕ 57 ꯃꯥꯎꯟꯇꯦꯟ ꯗꯤꯕꯤꯖꯟ ꯄꯣꯂꯣ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯀ꯭ꯋꯥꯔꯇꯔ ꯐꯥꯏꯅꯦꯜꯗ ꯈꯨꯔꯥꯏ ꯄꯣꯂꯣ ꯀ꯭ꯂꯕꯅ ꯃꯅꯤꯄꯨꯔ ꯄꯨꯂꯤꯁ ꯄꯣꯂꯣ ꯇꯤꯝ Cꯕꯨ ꯄꯥꯟꯖꯤꯜ 2-1ꯗ ꯃꯥꯏꯊꯤꯕ ꯄꯤꯗꯨꯅ ꯁꯦꯃꯤꯐꯥꯏꯅꯦꯜ ꯆꯪꯈꯤꯕꯅꯤ꯫ ꯈꯨꯔꯥꯏ ꯄꯣꯂꯣ ꯀ꯭ꯂꯕꯀꯤ ꯄꯥꯟꯖꯤꯜꯁꯤꯡ ꯑꯗꯨ T ꯔꯣꯁꯟꯅ ꯑꯍꯨꯝꯁꯨꯕ ꯆꯀ꯭ꯔꯗ ꯑꯃꯗꯤ L ꯊꯣꯝꯁꯟꯅ ꯃꯔꯤꯁꯨꯕ ꯆꯀ꯭ꯔꯗ ꯆꯟꯈꯤ꯫ ꯃꯅꯤꯄꯨꯔ ꯄꯨꯂꯤꯁꯀꯤ ꯑꯃꯠꯇ ꯉꯥꯏꯔꯕ ꯄꯥꯟꯖꯤꯜ ꯑꯗꯨ M ꯕꯤꯕꯦꯀꯥꯅꯟꯗꯅ ꯃꯔꯤꯁꯨꯕ ꯆꯀ꯭ꯔꯗ ꯆꯟꯈꯤ꯫ ꯇꯣꯔꯅꯥꯃꯦꯟꯠ ꯑꯁꯤꯒꯤ ꯑꯅꯤꯁꯨꯕ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗ ꯃꯅꯤꯄꯨꯔ ꯄꯨꯂꯤꯁ ꯄꯣꯂꯣ ꯇꯤꯝ Aꯅ ꯁ꯭ꯇꯦꯟ ꯁ꯭ꯇꯨꯗꯦꯟꯠꯁ ꯀ꯭ꯂꯕ ꯇꯤꯝ Aꯕꯨ ꯄꯥꯟꯖꯤꯜ 7-4ꯗ ꯃꯥꯏꯊꯤꯕ ꯄꯤꯈꯤ꯫ ꯃꯅꯤꯄꯨꯔ ꯄꯨꯂꯤꯁꯀꯤ ꯄꯥꯟꯖꯤꯜꯁꯤꯡ ꯑꯗꯨ S ꯁꯃꯔꯖꯤꯠ ꯑꯃꯗꯤ S ꯕꯤꯃꯣꯜꯅ ꯑꯅꯤꯁꯨꯕ ꯆꯀ꯭ꯔ ꯑꯃꯗꯤ ꯃꯔꯤꯁꯨꯕ ꯆꯀ꯭ꯔꯗ ꯄꯥꯟꯖꯤꯜ 2-2 ꯆꯟꯈꯤ꯫ ꯑꯇꯣꯞꯄ ꯄꯥꯟꯖꯤꯜ ꯑꯍꯨꯝ ꯑꯗꯨꯅ M ꯁꯨꯔꯖꯤꯠꯅ ꯑꯍꯥꯟꯕ ꯆꯀ꯭ꯔ, I ꯈꯥꯕꯅ ꯑꯅꯤꯁꯨꯕ ꯆꯀ꯭ꯔ ꯑꯃꯗꯤ M ꯕꯤꯂꯥꯜꯅ ꯑꯍꯨꯝꯁꯨꯕ ꯆꯀ꯭ꯔꯗ ꯆꯟꯈꯤ꯫ ꯍꯌꯦꯡ ꯑꯍꯨꯝꯁꯨꯕ ꯀ꯭ꯋꯥꯔꯇꯔ ꯐꯥꯏꯅꯦꯜ ꯃꯦꯆꯇ ꯇꯦꯛꯆꯝ ꯄꯣꯂꯣ ꯇꯤꯝ A ꯑꯃꯗꯤ ꯅꯝꯕꯨꯜ ꯃꯄꯥꯜ ꯄꯣꯂꯣ ꯇꯤꯝ Aꯒ ꯁꯥꯟꯅꯒꯅꯤ꯫ ꯃꯔꯤꯁꯨꯕ ꯀ꯭ꯋꯥꯔꯇꯔ ꯐꯥꯏꯅꯦꯜ ꯃꯦꯆꯇ ꯑꯦꯛꯁ ꯐꯤꯠꯅꯦꯁ ꯋꯥꯡꯈꯩ ꯑꯃꯗꯤ ꯃꯅꯤꯄꯨꯔ ꯄꯨꯂꯤꯁ ꯄꯣꯂꯣ ꯇꯤꯝ Bꯒ ꯁꯥꯟꯅꯒꯅꯤ꯫ ꯍꯣꯁ ꯇꯤꯝ ꯂꯤꯗꯨ ꯇꯤꯝ A ꯑꯃꯗꯤ ꯂꯤꯗꯨ ꯇꯤꯝ B ꯑꯅꯤꯁꯨꯕ ꯂꯤꯁꯨ ꯖꯨꯅꯤꯌꯔ ꯕꯣꯏꯁ ꯏꯟꯚꯤꯇꯦꯁꯟ ꯁꯣꯀꯔ ꯇꯣꯔꯅꯥꯃꯦꯟꯠꯀꯤ ꯐꯥꯏꯅꯦꯜꯗ ꯊꯦꯡꯅꯔꯒꯅꯤ꯫ ꯂꯤꯂꯣꯡ ꯌꯪ ꯁꯣꯁꯤꯌꯦꯜ ꯁꯔꯚꯤꯁ ꯌꯨꯅꯤꯌꯟ, ꯂꯤꯂꯣꯡ ꯕꯖꯥꯔ, ꯏꯝꯐꯥꯜ ꯋꯦꯁꯅ ꯁꯤꯟꯗꯨꯅ ꯂꯤꯂꯣꯡ ꯀꯣꯅꯨꯡ ꯂꯝꯄꯥꯛꯇ ꯇꯤꯝ 12ꯅ ꯁꯔꯨꯛ ꯌꯥꯗꯨꯅ ꯆꯠꯊꯔꯤꯕ ꯑꯅꯤꯁꯨꯕ ꯂꯤꯁꯨ ꯖꯨꯅꯤꯌꯔ ꯕꯣꯏꯁ ꯏꯟꯚꯤꯇꯦꯁꯟ ꯁꯣꯀꯔ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯁꯦꯃꯤꯐꯥꯏꯅꯦꯜ ꯃꯦꯆꯇ ꯂꯤꯗꯨ ꯇꯤꯝ A ꯂꯤꯂꯣꯡꯅ LCDC ꯆꯥꯖꯤꯡ ꯃꯃꯥꯡ ꯂꯩꯀꯥꯏꯕꯨ ꯒꯣꯜ 7-1ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯂꯤꯗꯨꯒꯤ ꯒꯣꯜꯁꯤꯡ ꯑꯗꯨ S ꯅꯦꯇ꯭ꯔꯖꯤꯠ ꯑꯃꯗꯤ N ꯚꯤꯃꯣꯖꯤꯠꯅ ꯒꯣꯜ 3-3 ꯆꯟꯈꯤ꯫ ꯑꯇꯣꯞꯄ ꯒꯣꯜ ꯑꯗꯨꯅ L ꯃꯥꯂꯦꯝꯉꯥꯟꯕꯅ ꯆꯟꯈꯤ꯫ LCDCꯒꯤ ꯑꯃꯠꯇ ꯉꯥꯏꯔꯕ ꯒꯣꯜ ꯑꯗꯨ ꯔꯣꯖꯦꯁꯅ ꯆꯟꯈꯤ꯫ ꯇꯣꯔꯅꯥꯃꯦꯟꯠ ꯑꯁꯤꯒꯤ ꯑꯅꯤꯁꯨꯕ ꯁꯦꯃꯤꯐꯥꯏꯅꯦꯜ ꯃꯦꯆꯇ ꯂꯤꯗꯨ ꯇꯤꯝ B ꯂꯤꯂꯣꯡꯅ NFC Naran ꯀꯣꯟꯖꯤꯟꯕꯨ ꯒꯣꯜ 1-0ꯗ ꯃꯥꯏꯊꯤꯕ ꯄꯤꯈ꯭ꯔꯦ꯫ ꯂꯤꯗꯨꯒꯤ ꯃꯥꯏ ꯄꯥꯛꯄꯒꯤ ꯒꯣꯜ ꯑꯗꯨ S ꯇꯣꯅꯤꯅ ꯑꯅꯤꯁꯨꯕ ꯍꯥꯞꯀꯤ 49ꯁꯨꯕ ꯃꯤꯅꯤꯠꯇ ꯆꯟꯈꯤꯕꯅꯤ꯫ ꯇꯣꯔꯅꯥꯃꯦꯟꯠ ꯑꯁꯤꯒꯤ ꯑꯔꯣꯏꯕ ꯃꯦꯆ ꯊꯥ ꯑꯁꯤꯒꯤ ꯇꯥꯡ 28ꯒꯤ ꯅꯨꯡꯊꯤꯜ ꯄꯨꯡ 1 ꯇꯥꯕꯗ ꯁꯥꯟꯅꯒꯅꯤ꯫ ꯂꯩꯃꯄꯣꯛꯄꯝ ꯑꯄꯨꯟꯕ ꯁꯥꯟꯅꯔꯣꯏ ꯂꯨꯞ ꯂꯁꯥꯜꯅ ꯁꯤꯟꯗꯨꯅ ꯊꯥ ꯑꯁꯤꯒꯤ ꯇꯥꯡ 3ꯗꯒꯤ ꯇꯤꯝ 12ꯅ ꯁꯔꯨꯛ ꯌꯥꯗꯨꯅ ꯂꯨꯞ ꯑꯁꯤꯒꯤ ꯐꯨꯠꯕꯣꯜ ꯒ꯭ꯔꯥꯎꯟꯗ 19ꯁꯨꯕ ꯂꯁꯥꯜ ꯁ꯭ꯄꯣꯔꯠꯁ ꯃꯤꯠꯀ ꯃꯔꯤ ꯂꯩꯅꯅ ꯆꯠꯊꯔꯛꯈꯤꯕ N Chandreshwar Memorial 9 Men-a-side Open Football Tournamentꯀꯤ ꯉꯁꯤ ꯁꯥꯟꯅꯈꯤꯕ ꯑꯍꯥꯟꯕ ꯁꯦꯃꯤ ꯐꯥꯏꯅꯦꯜꯗ ꯈꯣꯔꯤꯐꯥꯕ FTꯅ YUC ꯈꯥ ꯁꯟꯖꯤꯟꯕꯝꯕꯨ ꯒꯣꯜ 5-2ꯗ ꯃꯥꯏꯊꯤꯕ ꯄꯤꯈ꯭ꯔꯦ꯫ ꯍꯌꯦꯡ ꯑꯅꯤꯁꯨꯕ ꯁꯦꯃꯤ ꯐꯥꯏꯅꯦꯜ ꯃꯦꯆꯇ ꯔꯣꯃꯤꯌꯣ FC ꯑꯃꯗꯤ 10 ꯁ꯭ꯇꯥꯔ ꯐꯩꯗꯤꯡꯒꯥꯒ ꯁꯥꯟꯅꯔꯒꯅꯤ꯫ ꯑꯅꯤꯁꯨꯕ ꯖꯦꯅꯣ ꯀꯣꯔꯄꯣꯔꯦꯠ ꯐꯨꯠꯕꯣꯜ ꯆꯦꯂꯦꯟꯖꯀꯤ ꯑꯍꯥꯟꯕ ꯁꯦꯃꯤ ꯐꯥꯏꯅꯦꯜꯗ ꯑꯦꯀ꯭ꯋꯥ ꯗ꯭ꯌꯨꯒ AFCꯒ ꯁꯥꯟꯅꯔꯒꯅꯤ꯫ ꯑꯅꯤꯁꯨꯕ ꯁꯦꯃꯤ ꯐꯥꯏꯅꯦꯜꯗ ꯕ꯭ꯂꯦꯛꯕꯦꯔꯤ ꯑꯃꯗꯤ ꯑꯦꯟꯗꯤꯚꯣꯔꯒ ꯁꯥꯟꯅꯔꯒꯅꯤ꯫ ꯍꯤꯔꯣꯁ ꯐꯥꯎꯟꯗꯦꯁꯟ ꯑꯃꯗꯤ ꯇꯐꯁꯄꯥ ꯇꯕꯨꯡꯀꯣꯛꯅ ꯁꯤꯟꯗꯨꯅ ꯇꯐꯁꯄꯥ ꯒ꯭ꯔꯥꯎꯟꯗ ꯃꯃꯥꯡ ꯊꯥꯒꯤ ꯇꯥꯡ 21ꯗꯒꯤ ꯇꯤꯝ 42ꯅ ꯁꯔꯨꯛ ꯌꯥꯗꯨꯅ ꯆꯠꯊꯔꯛꯈꯤꯕ ꯑꯅꯤꯁꯨꯕ ꯖꯦꯅꯣ ꯀꯣꯔꯄꯣꯔꯦꯠ ꯐꯨꯠꯕꯣꯜ ꯆꯦꯂꯦꯟꯖꯀꯤ ꯉꯁꯤ ꯁꯥꯟꯅꯈꯤꯕ ꯑꯅꯤꯁꯨꯕ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗ ꯑꯦꯀ꯭ꯋꯥ ꯗ꯭ꯌꯨꯅ ꯇꯣꯛ FCꯕꯨ ꯒꯣꯜ 1-0ꯗ ꯃꯥꯏꯊꯤꯕ ꯄꯤꯈ꯭ꯔꯦ꯫ ꯑꯍꯨꯝꯁꯨꯕ ꯀ꯭ꯋꯥꯔꯇꯔ ꯐꯥꯏꯅꯦꯜ ꯃꯦꯆꯇ ꯕ꯭ꯂꯦꯛꯕꯦꯔꯤꯅ ꯁꯤꯇꯤ ꯍꯣꯁꯄꯤꯇꯥꯜꯕꯨ ꯒꯣꯜ 1-0ꯗ ꯃꯥꯏꯊꯤꯕ ꯄꯤꯈꯤ꯫ ꯃꯔꯤꯁꯨꯕ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕ AFC ꯑꯃꯗꯤ ꯔꯥꯖꯄ꯭ꯔꯤ ꯅꯣꯔꯃꯦꯜ ꯇꯥꯏꯝꯗ ꯒꯣꯜ ꯑꯃꯃꯝ ꯆꯟꯅꯕꯗꯒꯤ ꯀꯤꯛ ꯐ꯭ꯔꯣꯝ ꯄꯦꯅꯥꯜꯇꯤ ꯃꯥꯔꯛꯅ ꯗꯤꯁꯥꯏꯗ ꯇꯧꯕꯗ AFCꯅ ꯔꯥꯖꯄ꯭ꯔꯤꯕꯨ ꯒꯣꯜ 4-2ꯗ ꯃꯥꯏꯊꯤꯕ ꯄꯤꯗꯨꯅ ꯁꯦꯃꯤ ꯐꯥꯏꯅꯦꯜ ꯆꯪꯈꯤꯕꯅꯤ꯫ ꯐꯨꯠꯕꯣꯜ ꯆꯦꯂꯦꯟꯖ ꯀꯞ ꯑꯁꯤꯒꯤ ꯑꯍꯥꯟꯕ ꯁꯦꯃꯤ ꯐꯥꯏꯅꯦꯜ ꯊꯥ ꯑꯁꯤꯒꯤ ꯇꯥꯡ 28ꯒꯤ ꯅꯨꯡꯊꯤꯜ ꯄꯨꯡ 12:30 ꯇꯥꯕꯗ ꯑꯦꯀ꯭ꯋꯥ ꯗ꯭ꯌꯨ ꯑꯃꯗꯤ AFCꯒ ꯁꯥꯟꯅꯒꯅꯤ꯫ ꯑꯅꯤꯁꯨꯕ ꯁꯦꯃꯤ ꯐꯥꯏꯅꯦꯜ ꯃꯦꯆ ꯅꯨꯃꯤꯠ ꯑꯁꯤꯒꯤ ꯅꯨꯡꯊꯤꯜ ꯄꯨꯡ 2 ꯇꯥꯕꯗ ꯕ꯭ꯂꯦꯛꯕꯦꯔꯤ ꯑꯃꯗꯤ ꯏꯟꯗꯦꯚꯔꯒ ꯁꯥꯟꯅꯒꯅꯤ꯫ ꯑꯣꯜ ꯃꯅꯤꯄꯨꯔ ꯁꯦꯄꯛ ꯇꯥꯀ꯭ꯔꯣ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯑꯣꯏꯔꯝꯕ G ꯄ꯭ꯔꯤꯌꯣꯕ꯭ꯔꯇ ꯁꯔꯃꯅ ꯐꯝ ꯊꯥꯗꯣꯛꯆꯔꯒꯦ ꯍꯥꯏꯅ ꯑꯦꯁꯣꯁꯤꯌꯦꯁꯟꯒꯤ ꯄ꯭ꯔꯁꯤꯗꯦꯟꯠꯗ ꯑꯏꯕ ꯆꯦꯔꯣꯜ ꯄꯤꯁꯤꯟꯈ꯭ꯔꯦ ꯍꯥꯏꯔꯤ꯫ ꯍꯧꯖꯤꯛ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ꯫ ICAR ꯂꯝꯐꯦꯜꯄꯥꯠꯇꯒꯤ ꯐꯪꯕ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯕꯒꯤ ꯆꯥꯡ ꯗꯤꯒ꯭ꯔꯤ ꯁꯦꯜꯁꯤꯌꯁ 27.3, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 14.7, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 94, ꯅꯨꯡꯊꯤꯜꯗꯅ ꯆꯥꯗ 49, ꯅꯣꯡꯖꯨꯒꯤ ꯆꯥꯡ 3.3 mmꯅꯤ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ ꯑꯥꯎꯇꯔꯒꯤꯗ ꯃꯤꯔꯦꯞ 11ꯅ ꯂꯝꯕꯥ ꯇꯧꯅꯔꯒꯅꯤ꯫ ꯏꯟꯅꯔꯒꯤ ꯃꯤꯔꯦꯞ ꯅꯤꯄꯥꯜꯅ ꯅꯣꯃꯤꯅꯦꯁꯟ ꯐꯥꯏꯜ ꯇꯧꯈ꯭ꯔꯦ꯫ ꯅꯥꯒꯥꯂꯦꯟꯒꯤ ꯆꯤꯐ ꯃꯤꯅꯤꯁꯇꯔ ꯁꯦꯅꯥꯄꯇꯤꯗ ꯂꯥꯛꯇꯨꯅ NPFꯀꯤ ꯀꯦꯝꯄꯦꯟ ꯍꯧꯈ꯭ꯔꯦ ꯑꯃꯗꯤ ꯇꯣꯉꯥꯟ ꯇꯣꯉꯥꯟꯕ ꯊꯧꯗꯣꯛꯇ ꯃꯤꯑꯣꯏ ꯑꯍꯨꯝ ꯁꯤꯔꯦ꯫ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯕꯁꯤꯡꯕꯨ ꯑꯃꯨꯛ ꯍꯟꯅ ꯈꯨꯔꯨꯝꯖꯔꯤ꯫